ꯃꯇꯝ ꯑꯃꯗ ꯌꯥꯝꯅ ꯆꯥꯎꯕ ꯈꯨꯃꯟ ꯂꯝ ꯍꯥꯏꯅ ꯈꯪꯅꯕ ꯂꯩꯕꯥꯛ ꯑꯃꯒꯤ ꯃꯅꯨꯡ ꯆꯟꯅ ꯂꯩꯕ ꯑꯄꯤꯛꯄ ꯈꯨꯟ ꯃꯆꯥ ꯑꯃꯗ ꯃꯁꯛ ꯃꯇꯧ ꯑꯗꯨꯛꯀꯤ ꯃꯇꯤꯛ ꯆꯪꯈꯣꯟꯅ ꯐꯖꯕꯤ ꯍꯦꯟꯕꯤꯁꯅꯥ ꯀꯧꯕꯤ ꯑꯃ ꯂꯩꯔꯝꯃꯤ꯫ ꯍꯦꯟꯕꯤꯁꯅꯥ ꯃꯁꯥꯗꯨ ꯃꯇꯝ ꯄꯨꯝꯕꯗ ꯅꯥꯄꯟꯅ ꯌꯣꯝꯂꯝꯃꯤ꯫ ꯃꯍꯥꯛꯀꯤ ꯃꯁꯛ ꯃꯇꯧ ꯐꯖꯕ ꯑꯗꯨꯅ ꯃꯔꯝ ꯑꯣꯏꯔꯒ ꯃꯍꯥꯛꯅ ꯈꯟꯖꯩ ꯃꯗꯨꯗꯤ ꯃꯍꯥꯛꯀꯤ ꯈꯨꯟ ꯑꯗꯨꯗ ꯃꯍꯥꯛ ꯃꯁꯥꯗꯒꯤ ꯍꯦꯟꯅ ꯐꯖꯕ ꯅꯨꯄꯤ ꯀꯅꯥꯁꯨ ꯂꯩꯇꯦ ꯍꯥꯏꯅ, ꯃꯌꯥꯝꯗꯒꯤ ꯈ꯭ꯋꯥꯏꯗꯒꯤ ꯍꯦꯜꯂꯦ ꯍꯥꯏꯅꯁꯨ ꯈꯜꯂꯤ꯫ ꯇꯁꯦꯡꯅꯃꯛꯁꯨꯅꯤ, ꯈ꯭ꯋꯥꯏꯗꯒꯤ ꯃꯥꯅ ꯍꯦꯜꯂꯤ ꯐꯖꯕ꯫ ꯃꯈꯣꯏꯒꯤ ꯈꯨꯟ ꯑꯗꯨꯗ ꯍꯦꯟꯕꯤꯁꯅꯥꯗꯒꯤ ꯍꯦꯟꯅ ꯐꯖꯕꯤ ꯀꯅꯥꯁꯨ ꯂꯩꯇꯦ꯫ ꯃꯁꯤꯅꯁꯨ ꯃꯍꯥꯛꯀꯤ ꯅꯥꯄꯜ ꯑꯗꯨ ꯅꯣꯡꯃ ꯅꯣꯡꯃꯒꯤ ꯍꯦꯟꯒꯠꯍꯟꯕꯅꯤ꯫ ꯍꯦꯟꯕꯤꯁꯅꯥ ꯃꯄꯥ ꯏꯕꯣꯍꯜ ꯑꯃꯗꯤ ꯃꯃꯥ ꯏꯅꯥꯎꯒꯤ ꯅꯥꯇꯣꯝ ꯌꯥꯎꯖꯕꯤꯅꯤ꯫ ꯄꯤꯛꯂꯤꯉꯩꯗꯒꯤ ꯍꯧꯅ ꯃꯃꯥ ꯃꯄꯥ ꯑꯅꯤꯅ ꯌꯥꯝꯅ ꯀꯦꯅ ꯅꯧꯅ ꯌꯣꯛꯆꯔꯛꯏ꯫ ꯃꯃꯥ ꯃꯄꯥ ꯑꯣꯏꯕ ꯑꯅꯤꯅ ꯐꯅ ꯋꯥꯔꯕꯁꯨ ꯃꯆꯥꯅꯨꯄꯤ ꯍꯦꯟꯕꯤꯁꯅꯥꯒꯤ ꯃꯐꯝꯗꯗꯤ ꯑꯋꯥꯕ ꯃꯆꯦꯠ ꯑꯃꯠꯇ ꯈꯪꯍꯜꯂꯝꯗꯦ꯫ ꯑꯗꯨꯅ ꯃꯍꯥꯛ ꯑꯃꯨꯛꯁꯨ ꯑꯋꯥꯕ ꯍꯥꯏꯕꯁꯤ ꯀꯔꯤꯅꯣ ꯈꯪꯗꯦ, ꯅꯨꯡꯉꯥꯏꯕꯗ ꯑꯗꯨꯝ ꯄꯥꯝꯂꯝꯃꯤ꯫ ꯅꯣꯡꯃꯇ ꯃꯃꯥ ꯃꯄꯥꯒꯤ ꯑꯋꯥꯕ ꯈꯪꯂꯝꯗꯦ꯫ ꯑꯗꯨꯒꯤ ꯃꯊꯛꯇ ꯃꯍꯥꯛꯀꯤ ꯋꯥꯈꯜꯗ ꯃꯍꯥꯛ ꯑꯁꯤ ꯅꯣꯡꯃꯗꯤ ꯁꯣꯏꯗꯅ ꯂꯩꯕꯥꯛ ꯑꯃꯒꯤ ꯅꯤꯡꯊꯧꯗ ꯂꯨꯍꯣꯡꯗꯨꯅ ꯅꯤꯡꯊꯧꯒꯤ ꯅꯨꯄꯤ ꯑꯣꯏꯒꯅꯤ ꯍꯥꯏꯗꯨꯅꯇ ꯃꯍꯥꯛꯀꯤ ꯋꯥꯈꯜꯗ ꯈꯟꯗꯨꯅ ꯂꯩꯔꯝꯃꯤ꯫ ꯍꯦꯟꯕꯤꯁꯅꯥ ꯏꯁꯩꯒꯗꯣ ꯁꯨꯔ ꯇꯥꯕꯣꯏ ꯇꯥꯗꯕꯣꯏ ꯉꯪꯗꯨꯅ ꯃꯣꯟꯗꯥ ꯑꯃꯗ ꯃꯤꯡꯁꯦꯜ ꯃꯃꯥꯡ ꯑꯗꯨꯗ ꯐꯝꯂꯤ꯫ ꯇꯥꯟꯖꯥ ꯑꯁꯤꯗ ꯃꯍꯥꯛꯀꯤ ꯃꯇꯥ ꯊꯣꯏꯅꯨꯅ ꯃꯍꯥꯛꯄꯨ ꯑꯍꯧꯕ ꯈꯣꯟꯖꯦꯜꯗ ꯀꯧꯕ ꯇꯥꯔꯛꯂꯤ꯫ "ꯍꯦꯟꯕꯤ! ꯍꯦꯟꯕꯤ! ꯍꯣ ꯍꯦꯟꯕꯤ!" ꯍꯦꯟꯕꯤꯁꯅꯥ ꯌꯥꯝꯅ ꯅꯨꯡꯉꯥꯏꯅ ꯃꯣꯟꯗꯥ ꯑꯃꯗ ꯂꯩꯔꯝꯕꯗꯨ ꯃꯍꯥꯛꯀꯤ ꯃꯇꯥ ꯊꯣꯏꯅꯨꯒꯤ ꯑꯍꯧꯕ ꯑꯌꯥꯛꯄ ꯈꯣꯟꯖꯦꯜ ꯑꯗꯨꯅ ꯁ꯭ꯋꯥꯏ ꯃꯥꯡꯍꯟꯈꯤ꯫ ꯃꯍꯥꯛ ꯁꯥꯎꯅ ꯃꯆꯤꯟꯗꯨ ꯑꯔꯩꯕ ꯃꯈꯩ ꯇꯨꯝꯊꯣꯛꯇꯨꯅ ꯑꯁꯨꯝꯅ ꯍꯥꯏꯔꯤ, "ꯇꯥꯟꯖꯥ ꯆꯥꯈꯤꯗ꯭ꯔ ꯄꯣꯠꯅꯤ꯫" ꯑꯁꯤ ꯍꯥꯏꯗꯨꯅ ꯐꯝꯂꯝꯕꯗꯒꯤ ꯐꯨꯛ ꯍꯧꯒꯠꯇꯨꯅ ꯃꯄꯥꯟꯗ ꯊꯣꯛꯂꯛꯂꯤ꯫ ꯑꯗꯨꯒ ꯑꯁꯨꯝꯅ ꯊꯣꯏꯅꯨ ꯎꯕꯗ ꯍꯥꯏꯔꯛꯂꯤ, "ꯏꯕꯦꯝꯃ, ꯅꯪꯁꯦ ꯑꯣꯟꯊꯣꯛꯅ ꯇꯥꯟ ꯀꯥꯏꯈ꯭ꯔꯦꯗꯀꯣ꯫" ꯊꯣꯏꯅꯨ ꯍꯦꯟꯕꯤꯁꯅꯥꯒꯤ ꯋꯥꯐꯝꯗ ꯉꯛꯅ, "ꯑꯦ, ꯑꯩꯅ ꯀꯔꯤꯗ ꯇꯥꯟ ꯀꯥꯏꯔꯤꯕ?" ꯍꯦꯟꯕꯤꯁꯅꯥ ꯃꯈꯨꯠ ꯃꯁꯥꯒꯗꯣ ꯍꯥꯏꯗꯨꯅ, "ꯀꯥꯏ, ꯌꯥꯝꯅ ꯀꯥꯏ꯫" ꯊꯣꯏꯅꯨꯅ, "ꯍꯣ, ꯑꯗꯣ ꯀꯩꯅꯣ ꯍꯥꯏꯕ? ꯑꯩꯅ ꯇꯥꯟ ꯀꯥꯏꯔꯤꯁꯦ ꯀꯔꯥꯏꯗ ꯀꯥꯏꯔꯤꯕꯅꯣ?" ꯍꯦꯟꯕꯤꯁꯅꯥꯅ, "ꯃꯤꯅ ꯋꯥꯈꯜꯒ ꯃꯑꯣꯡ ꯃꯑꯣꯡ ꯁꯥꯒꯠꯇꯅ ꯅꯤꯡꯊꯧꯒꯤ ꯅꯨꯄꯤꯒꯗꯣ ꯑꯣꯏꯔꯤꯀꯥꯟꯗ ꯃꯤꯒꯤ ꯋꯥꯈꯜ ꯊꯨꯒꯥꯏꯔꯤ ꯅꯠꯇ꯭ꯔꯣ? ꯑꯗꯨꯕꯨ ꯅꯪꯁꯦ ꯇꯥꯟ ꯀꯥꯏ ꯍꯥꯏꯗ꯭ꯔꯕꯗꯤ ꯀꯅꯥꯗ ꯍꯥꯏꯌꯨ ꯍꯥꯏꯕꯅꯣ?" ꯊꯣꯏꯅꯨ ꯍꯟꯗꯛꯇꯤ ꯍꯦꯟꯕꯤꯁꯅꯥꯒꯤ ꯋꯥꯗ ꯈꯣꯟꯖꯦꯜ ꯊꯣꯛꯅ ꯃꯁꯥꯗꯨ ꯐꯥꯖꯤꯟꯕ ꯉꯝꯗ ꯅꯣꯛꯊꯣꯔꯛꯂꯤ꯫ ꯑꯗꯨꯕꯨ ꯍꯦꯟꯕꯤꯁꯅꯥꯗꯤ ꯊꯣꯏꯅꯨꯒꯤ ꯃꯇꯧꯗꯨ ꯁꯥꯎꯅ ꯌꯦꯡꯂꯤ꯫ ꯊꯣꯏꯅꯨ ꯅꯣꯛꯂꯤꯕꯗꯨ ꯈꯔ ꯐꯥꯊꯗꯨꯅ ꯑꯁꯨꯝꯅ ꯍꯥꯏꯔꯛꯂꯤ, "ꯑꯩꯗꯤ ꯑꯇꯩ ꯑꯇꯩ ꯑꯔꯨꯕ ꯋꯥꯒ ꯑꯣꯏꯔꯕ ꯅꯤꯡꯂꯨꯔꯦ ꯅꯪꯁꯤꯁꯨ꯫" ꯍꯦꯟꯕꯤꯁꯅꯥꯅ, "ꯁꯤ ꯋꯥꯁꯦ ꯑꯔꯨꯕ ꯋꯥ ꯅꯠꯇ꯭ꯔꯗꯤ ꯑꯔꯥꯏꯕ ꯋꯥꯅꯤ ꯍꯥꯏꯒꯦ ꯍꯥꯏꯔꯣ? ꯃꯤ ꯑꯩꯅ ꯃꯤꯡꯁꯦꯜ ꯃꯃꯥꯡꯗ ꯑꯩꯒꯤ ꯐꯖꯔꯕ ꯃꯥꯏꯊꯣꯡ ꯑꯁꯦ ꯌꯦꯡꯖꯗꯨꯅ ꯋꯥꯈꯜꯒꯁꯦ ꯑꯥ ꯌꯧꯅ ꯁꯥꯒꯠꯆꯔꯨꯔꯦ꯫ ꯍꯥ?" ꯊꯣꯏꯅꯨꯅ, "ꯑꯁ, ꯑꯩ ꯁꯤꯔꯦꯗ꯫ ꯍꯦꯟꯕꯤ, ꯅꯪꯅ ꯍꯦꯛ ꯉꯥꯡꯊꯣꯔꯛꯄꯁꯤꯃ꯫ ꯀꯥꯟꯗꯦꯁꯦ, ꯂꯥꯛꯑꯣ꯫ ꯏꯅꯦꯒꯤ ꯄꯣꯠꯐꯝꯗ ꯁꯤꯡꯖꯨ ꯆꯥꯔꯨꯁꯦ꯫ ꯑꯩꯅ ꯂꯥꯛꯂꯤꯕꯁꯦ ꯁꯤꯡꯖꯨ ꯆꯥꯔꯨꯁꯤ ꯍꯥꯏꯅ ꯀꯧꯕ ꯂꯥꯛꯂꯤꯕꯅꯦ꯫" ꯍꯦꯟꯕꯤꯁꯅꯥ ꯍꯥꯏꯔꯞ ꯁꯨꯒꯠꯂꯤ꯫ "ꯂꯥꯛꯑꯣ, ꯑꯩꯒꯤ ꯐꯤꯁꯦ ꯑꯝꯇ ꯍꯥꯟꯅ ꯍꯣꯡꯂꯛꯈꯤꯒꯦ꯫" ꯊꯣꯏꯅꯨꯅ, "ꯌꯥꯔꯦ, ꯂꯥꯛꯑꯣ ꯍꯣꯡꯗ꯭ꯔꯁꯨ꯫ ꯑꯗꯨꯛ ꯌꯥꯝꯅ ꯐꯖꯔꯕꯗꯨꯕꯨ ꯑꯩꯒꯤ ꯏꯇꯥ ꯍꯦꯟꯕꯤꯁꯅꯥꯗꯒꯤ ꯍꯦꯟꯕ ꯈꯨꯟ ꯑꯁꯤꯗ ꯀꯅꯥꯁꯨ ꯂꯩꯕ ꯅꯠꯇꯦ꯫ ꯁꯦꯠꯂꯤ ꯆꯥꯔꯤꯕ ꯃꯈꯩ ꯏꯄꯛꯇ ꯄꯛꯆꯕ ꯉꯥꯛꯇꯅꯦ꯫" ꯍꯦꯟꯕꯤꯁꯅꯥ ꯊꯣꯏꯅꯨꯒꯤ ꯋꯥꯗ ꯅꯣꯛꯐꯦꯠ ꯇꯧꯏ꯫ ꯑꯗꯨꯒ ꯋꯥꯈꯜꯗꯁꯨ, "ꯑꯩꯁꯦ ꯐꯗꯤ ꯁꯥꯊꯤꯅ ꯐꯖꯕ ꯖꯥꯠꯅꯤ꯫" ꯊꯣꯏꯅꯨꯁꯨ ꯑꯗꯨꯃꯛ ꯃꯈꯥ ꯇꯥꯔꯛꯂꯤ꯫ "ꯏꯇꯥꯒꯤ ꯐꯖꯕꯁꯤꯗ ꯈꯨꯟꯁꯤꯒꯤ ꯄꯥꯈꯪꯗꯤ ꯊꯝꯕꯨ ꯊꯝꯈꯣ꯫ ꯑꯇꯣꯞꯄ ꯑꯔꯥꯞꯄ ꯂꯝꯗꯒꯤ ꯈꯣꯏꯃꯨ ꯀꯌꯥ ꯑꯃꯁꯨ ꯏꯇꯥꯗꯕꯨ ꯃꯈꯣꯏꯒꯤ ꯇꯥꯂꯣꯏ ꯑꯣꯏꯕ ꯐꯪꯖꯔꯕꯗꯤ ꯍꯥꯏꯅ ꯏꯇꯥꯒꯤ ꯀꯣꯟꯊꯣꯡ ꯑꯁꯤꯗ ꯀꯌꯥꯅꯤ ꯍꯧꯖꯤꯛꯁꯨ ꯂꯩꯍꯧꯔꯤꯕ꯫" ꯑꯁꯨꯝꯅ ꯊꯣꯏꯅꯨꯅ ꯇꯧꯗꯨꯅ ꯍꯦꯟꯕꯤꯁꯅꯥꯒ ꯄꯨꯟꯅ ꯃꯈꯣꯏ ꯑꯅꯤ ꯁꯤꯡꯖꯨ ꯆꯥꯕ ꯊꯣꯔꯛꯂꯤ꯫ ꯑꯗꯨꯕꯨ ꯃꯈꯣꯏ ꯑꯅꯤꯅ ꯍꯦꯛ ꯊꯣꯛꯂꯛꯄꯒ ꯉꯁꯥꯏ ꯊꯣꯏꯅꯨꯅ ꯍꯥꯏꯈꯤꯕ ꯑꯗꯨꯃꯛꯅꯤ ꯑꯣꯏꯔꯝꯂꯤꯕ ꯐꯤꯕꯝ ꯑꯁꯤ꯫ ꯍꯦꯟꯕꯤꯁꯅꯥꯕꯨ ꯂꯨꯝꯕ ꯅꯨꯄꯥ ꯀꯌꯥ ꯑꯃ ꯀꯣꯟꯊꯣꯡ ꯍꯦꯛ ꯂꯥꯟꯊꯣꯔꯛꯄꯗꯒꯤ ꯃꯁꯤꯡ ꯈꯪꯗꯅ ꯂꯩꯔꯝꯂꯤ꯫ ꯃꯈꯣꯏ ꯈꯔꯗꯤ ꯍꯦꯝꯕꯤꯁꯅꯥꯒꯤ ꯐꯖꯔꯕ ꯃꯥꯏꯊꯣꯡꯗꯨ ꯎꯕꯗ ꯉꯥꯎꯈꯤꯗꯨꯅ ꯃꯌꯥꯁꯤꯡꯗꯨ ꯎꯝꯖꯟꯕ ꯐꯥꯎꯕ ꯀꯥꯎꯅꯕ ꯌꯥꯎꯔꯤ꯫ ꯃꯈꯣꯏꯁꯤꯡꯗꯨꯒꯤ ꯃꯔꯛꯇꯒꯤ ꯑꯃꯅ ꯃꯇꯤꯟꯒꯗꯣ ꯑꯣꯔꯣ ꯑꯣꯔꯣ ꯇꯥꯕ ꯃꯈꯩ ꯑꯁꯨꯝꯅ ꯍꯥꯏꯔꯛꯂꯤ, "ꯏꯁ, ꯍꯦꯟꯕꯤ, ꯏꯁ, ꯍꯣ, ꯑꯩꯒꯤ ꯍꯦꯟꯕꯤ꯫" ꯃꯍꯥꯛꯀꯤ ꯋꯥꯗꯨ ꯇꯥꯕꯗ ꯍꯦꯝꯕꯤꯁꯅꯥꯗ ꯌꯦꯡꯂꯝꯕ ꯃꯌꯥꯝ ꯑꯗꯨ ꯅꯨꯄꯥ ꯑꯗꯨꯗ ꯄꯨꯂꯞ ꯌꯦꯡꯂꯛꯂꯤ꯫ ꯑꯗꯨꯒ ꯃꯈꯣꯏꯁꯤꯡꯗꯨꯒꯤ ꯃꯔꯛꯇꯒꯤ ꯑꯃꯅ ꯁꯥꯔꯞ ꯇꯧꯅ ꯑꯁꯨꯝꯅ ꯍꯥꯏꯔꯛꯂꯤ, "ꯀꯔꯤ ꯍꯥꯏꯕ? ꯍꯧꯖꯤꯛ ꯅꯪꯅ ꯍꯥꯏꯈꯤꯕꯗꯣ? ꯑꯩꯒꯤ ꯍꯦꯟꯕꯤ ꯍꯥꯏꯕ? ꯃꯁꯤ ꯈꯨꯄꯥꯛ ꯑꯁꯤꯅ ꯍꯥꯏꯖꯤꯟꯗꯅ ꯍꯦꯛ ꯊꯥꯖꯅꯤ꯫ ꯏꯌꯥ, ꯑꯁꯦ ꯅꯇꯩꯃꯅꯦ꯫ ꯃꯥꯁꯦ ꯑꯩꯒꯤ ꯅꯨꯄꯤ ꯑꯣꯏꯗꯣꯏꯅꯦ ꯍꯌꯦꯡꯋꯥꯏ꯫" ꯑꯃꯅꯁꯨ ꯁꯥꯎꯅ, "ꯏꯁ, ꯑꯩ ꯑꯃ ꯁꯤꯗ ꯏꯆꯥꯎ ꯆꯥꯎꯅ ꯂꯦꯞꯂꯤꯕꯁꯦ ꯎꯗꯈꯩ ꯑꯗꯨꯝꯅꯒ ꯍꯥꯏꯔꯗꯅ꯫ ꯍꯩ ꯍꯩ, ꯑꯁꯦ ꯑꯩꯒꯤ ꯅꯨꯄꯤ ꯑꯣꯏꯒꯗꯣꯏꯅꯤꯅꯦ꯫ ꯅꯈꯣꯏ ꯀꯅꯥꯒꯤꯁꯨ ꯑꯣꯏꯕ ꯌꯥꯔꯣꯏꯅꯦ꯫ ꯑꯁꯤꯗꯤ ꯑꯩꯒꯤ, ꯑꯩ ꯈꯛꯇꯒꯤ꯫" ꯑꯁꯨꯝꯅ ꯃꯊꯪ ꯃꯊꯪ ꯃꯈꯣꯏ ꯃꯁꯦꯟꯁꯤꯡꯗꯣ ꯉꯥꯡꯅꯔꯛꯄꯗꯒꯤ ꯃꯈꯣꯏ ꯃꯁꯦꯟꯁꯤꯡ ꯑꯗꯨꯒꯤ ꯃꯔꯛꯇ ꯈꯨꯠ ꯌꯥꯎꯅꯕ ꯐꯥꯎꯕ ꯌꯥꯎꯔꯛꯂꯕꯅꯤ꯫ ꯍꯦꯝꯕꯤꯁꯅꯥ ꯑꯃꯗꯤ ꯊꯣꯏꯅꯨ ꯃꯈꯣꯏ ꯑꯅꯤꯁꯨ ꯇꯧꯅꯔꯤꯕ ꯑꯗꯨ ꯂꯣꯏꯅ ꯎꯔꯤꯕꯅꯤ꯫ ꯃꯇꯧ ꯑꯗꯨꯗ ꯊꯣꯏꯅꯨ ꯇꯞꯅ ꯍꯦꯝꯕꯤꯁꯅꯥꯒꯤ ꯅꯥꯀꯣꯡ ꯃꯌꯥꯗ ꯆꯪꯁꯤꯟꯗꯨꯅ ꯑꯁꯨꯝꯅ ꯌꯥꯝꯅ ꯑꯇꯞꯄ ꯈꯣꯟꯖꯦꯜꯗ ꯍꯥꯏꯔꯛꯂꯤ, "ꯍꯦꯟꯕꯤ, ꯈꯔ ꯊꯨꯅ ꯃꯄꯥ ꯑꯁꯦ ꯂꯥꯟꯊꯣꯛꯍꯧꯔꯁꯦ, ꯅꯠꯇ꯭ꯔꯕꯗꯤ ꯅꯪ ꯅꯥꯇꯩ ꯑꯃ ꯆꯥꯔꯔꯣꯏ꯫ ꯃꯌꯥꯝ ꯑꯁꯤꯅ ꯃꯆꯦꯠ ꯃꯆꯦꯠ ꯁꯦꯠꯂꯒ ꯆꯥꯈꯤꯗꯣꯏ ꯃꯥꯟꯁꯤꯜꯂꯛꯑꯦ꯫" ꯍꯦꯝꯕꯤꯁꯅꯥ ꯊꯣꯏꯅꯨꯒꯤ ꯋꯥꯗ ꯃꯁꯥꯗꯨ ꯍꯥꯏꯔꯞ ꯄꯥꯈꯠꯄ ꯐꯥꯎꯔꯛꯂꯤ꯫ ꯃꯍꯥꯛꯁꯨ ꯇꯞꯅ ꯑꯁꯨꯝꯅ ꯊꯣꯏꯅꯨꯗ ꯍꯥꯏꯔꯛꯂꯤ, "ꯊꯣꯏꯅꯨ, ꯂꯥꯛꯑꯣ, ꯍꯥꯏꯒꯨꯝꯗꯅ ꯈꯔ ꯊꯨꯅ ꯃꯈꯣꯏꯒꯤ ꯃꯄꯥꯁꯦ ꯂꯥꯟꯊꯣꯛꯇꯨꯅ ꯆꯠꯁꯦ꯫ ꯑꯩ ꯇꯁꯦꯡꯅ ꯌꯥꯝꯅ ꯍꯩꯅꯔꯣꯏꯗꯣꯔꯤ꯫" ꯑꯁꯨꯝꯅ ꯍꯥꯏꯗꯨꯅ ꯍꯦꯝꯕꯤꯁꯅꯥ ꯈꯣꯡꯊꯥꯡ ꯑꯗꯨ ꯌꯥꯡꯅ ꯊꯥꯡꯗꯨꯅ ꯒꯝ ꯒꯝ ꯊꯣꯏꯅꯨꯒꯤ ꯃꯥꯡ ꯊꯥꯗꯨꯅ ꯆꯠꯈꯤ꯫ ꯊꯣꯏꯅꯨꯁꯨ ꯍꯦꯝꯕꯤꯁꯅꯥꯒꯤ ꯈꯣꯡꯊꯥꯡꯗꯨ ꯃꯍꯥꯛꯁꯨ ꯌꯥꯡꯅ ꯆꯠꯇꯨꯅ ꯇꯨꯡ ꯏꯟꯅꯈꯤ꯫ ꯑꯁꯨꯝꯅ ꯃꯈꯣꯏ ꯑꯅꯤꯅ ꯂꯩꯔꯤꯕꯁꯤꯡꯗꯨꯗ ꯍꯟꯅ ꯌꯦꯡꯂꯝꯗꯕꯤ ꯆꯠꯅꯈꯤꯕ ꯑꯗꯨꯗꯗꯤ ꯑꯃꯅ ꯐꯠ ꯑꯁꯨꯝꯅ ꯍꯥꯏꯔꯛꯂꯤ, "ꯁꯥꯎꯈ꯭ꯔꯦ, ꯑꯩꯒꯤ ꯍꯦꯟꯕꯤꯁꯦ ꯁꯥꯎꯈ꯭ꯔꯦ꯫ ꯁꯤ ꯅꯈꯣꯏ ꯃꯌꯥꯝꯅꯅꯦ꯫ ꯅꯈꯣꯏ ꯃꯌꯥꯝ ꯂꯥꯛꯑꯝꯗ꯭ꯔꯕꯗꯤ ꯃꯥꯅ ꯁꯥꯎꯈ꯭ꯔꯤꯁꯦ ꯁꯥꯎꯔꯝꯂꯣꯏꯗꯕꯅꯦ꯫ ꯑꯗꯨꯒ ꯑꯩꯅ ꯍꯥꯏꯕ ꯋꯥꯗꯨꯁꯨ ꯃꯍꯥꯛꯅ ꯁꯣꯏꯗꯅ ꯌꯥꯔꯛꯂꯝꯒꯗꯕꯅꯤ꯫ ꯑꯗꯨꯕꯨ ꯍꯧꯖꯤꯛꯇꯤ ꯋꯥ ꯍꯥꯏꯕꯗꯤ ꯂꯥꯏꯈꯣ ꯑꯣꯏꯅ ꯁꯥꯎꯈ꯭ꯔꯦ꯫ ꯑꯁ!" ꯅꯨꯄꯥ ꯑꯗꯨꯒꯤ ꯋꯥꯗꯨ ꯃꯌꯥꯝꯗꯨ ꯄꯨꯟꯅ, "ꯀꯔꯤ? ꯑꯩꯈꯣꯏꯅ ꯁꯥꯎꯔꯝꯕꯅꯤ ꯀꯥꯏꯅ? ꯃꯌꯥꯝ, ꯃꯁꯤ ꯐꯨꯖꯟꯁꯤꯍꯦ!" ꯑꯁꯤ ꯍꯥꯏꯗꯨꯅ ꯃꯈꯣꯏ ꯃꯌꯥꯝ ꯆꯪꯗꯨꯅ ꯅꯨꯄꯥ ꯑꯗꯨ ꯇꯞ ꯇꯥꯕ ꯃꯈꯩ ꯐꯨꯔꯝꯃꯤ꯫ ꯑꯁꯨꯝꯅ ꯅꯣꯡꯃ ꯅꯤꯅꯤ ꯍꯧꯖꯤꯟꯈꯤ꯫ ꯍꯦꯝꯕꯤꯁꯅꯥꯒꯤ ꯃꯄꯥ ꯏꯕꯣꯍꯟ ꯑꯃꯗꯤ ꯃꯃꯥ ꯏꯅꯥꯎ ꯑꯗꯨ ꯃꯆꯥꯅꯨꯄꯤꯒꯤ ꯃꯔꯝꯗ ꯇꯨꯃꯤꯟꯅ ꯐꯝꯗꯨꯅ ꯋꯥ ꯇꯥꯅꯔꯤ꯫ ꯏꯕꯣꯍꯟꯅ, "ꯃꯃꯥ, ꯏꯆꯥ ꯑꯁꯦ ꯍꯧꯖꯤꯛꯇꯤ ꯃꯇꯥꯡ ꯃꯇꯝ ꯆꯞ ꯆꯥꯔꯦ꯫ ꯃꯌꯨꯝ ꯃꯀꯩ ꯄꯥꯟꯕꯒꯤ ꯃꯇꯝ ꯌꯥꯔꯦ꯫ ꯑꯗꯨꯅ ꯑꯩꯅ ꯀꯜꯂꯤꯉꯩ ꯃꯇꯝ ꯑꯁꯤꯗ ꯃꯍꯥꯛꯀꯤ ꯃꯊꯧ ꯃꯉꯝ ꯄꯨꯝꯕꯁꯦ ꯂꯣꯏꯁꯤꯜꯂꯝꯃꯒꯦ ꯍꯥꯏꯅ ꯈꯜꯂꯦ꯫ ꯑꯩꯒꯤ ꯆꯍꯤ ꯑꯁꯤꯅ ꯅꯣꯡꯃ ꯅꯣꯡꯃꯒꯤ ꯑꯁꯨꯝ ꯑꯁꯨꯝ ꯌꯥꯝꯁꯤꯜꯂꯛꯄ ꯑꯁꯤꯅ ꯃꯔꯝ ꯑꯣꯏꯔꯒ ꯑꯩ ꯋꯥꯈꯜꯁꯦ ꯂꯩꯇꯥꯕ ꯉꯝꯗ꯭ꯔꯦ꯫ ꯏꯅꯥꯎꯁꯨ, ꯅꯨꯄꯥ, ꯋꯥꯐꯝ ꯑꯁꯦ ꯑꯩ ꯍꯥꯟꯅꯗꯒꯤ ꯈꯟꯖꯔꯝꯂꯤꯕꯅꯤ꯫ ꯑꯋꯥꯡꯒꯤ ꯑꯩꯈꯣꯏ ꯀꯦꯕꯤꯅ ꯍꯥꯏꯕꯗ ꯌꯥꯝꯅ ꯐꯕ, ꯁꯦꯜꯁꯨ ꯌꯥꯝꯅ ꯄꯥꯏꯕ, ꯃꯍꯥꯛꯀꯤ ꯃꯄꯥ ꯅꯨꯄꯥ ꯊꯣꯛꯄ ꯑꯃꯅ ꯑꯩꯈꯣꯏꯒꯤ ꯏꯕꯦꯝꯃ ꯑꯁꯦ ꯌꯥꯝꯅ ꯄꯥꯝꯖꯩ ꯍꯥꯏꯅ ꯍꯥꯏꯔꯛꯂꯤ ꯍꯥꯏ꯫ ꯑꯩꯈꯣꯏꯅ ꯌꯥꯔꯗꯤ ꯃꯈꯣꯏꯒꯤ ꯑꯍꯜ ꯂꯃꯟ ꯊꯥꯔꯛꯀꯦ ꯍꯥꯏꯅꯁꯨ ꯍꯥꯏꯔꯤ꯫ ꯃꯁꯦ ꯑꯩꯗꯤ ꯌꯥꯊꯣꯛꯈ꯭ꯔꯁꯤꯔꯥ ꯍꯥꯏꯅ ꯈꯜꯂꯤ꯫ ꯅꯨꯄꯥ ꯑꯗꯨꯁꯨ ꯌꯥꯝꯅ ꯐꯩ ꯍꯥꯏ꯫ ꯁꯦꯜ ꯊꯨꯝ ꯄꯥꯏꯕꯗ ꯅꯠꯇꯅ ꯍꯣꯠꯅꯕꯁꯨ ꯌꯥꯝꯅ ꯀꯟꯖꯩ ꯍꯥꯏꯔꯤ꯫ ꯑꯗꯨꯕꯨ ꯃꯁꯛ ꯃꯇꯧꯕꯨꯗꯤ ꯊꯣꯏꯅ ꯍꯦꯟꯅ ꯐꯖꯕꯗꯤ ꯑꯣꯏꯗꯦ ꯍꯥꯏꯔꯤꯅꯦ꯫ ꯃꯁꯤꯗꯅꯤ ꯑꯩꯅ ꯑꯃꯨꯛ ꯄꯥꯈꯠꯂꯤꯕꯁꯦ, ꯑꯩꯈꯣꯏ ꯍꯦꯝꯕꯤꯁꯅꯥꯅ ꯀꯔꯤ ꯑꯃꯨꯛ ꯍꯥꯏꯔꯛꯄ ꯍꯥꯏꯅ꯫ ꯏꯕꯣꯍꯟ ꯏꯅꯥꯎꯒꯤ ꯋꯥꯗꯨ ꯇꯥꯕꯗꯒꯤ ꯃꯍꯥꯛꯁꯨ ꯋꯥꯈꯜ ꯃꯨꯟꯅ ꯇꯧꯔꯕ ꯃꯇꯨꯡ ꯑꯁꯨꯝꯅ ꯍꯥꯏꯔꯛꯂꯤ, "ꯑꯗꯨꯁꯨ ꯆꯨꯝꯃꯤ꯫ ꯏꯆꯥꯅ ꯀꯔꯤ ꯍꯥꯏꯔꯛꯄ ꯍꯥꯏꯕ ꯑꯗꯨꯁꯨ ꯑꯩꯈꯣꯏꯅ ꯃꯇꯣꯝꯇ ꯌꯥꯎꯖꯕꯅꯤ ꯍꯥꯏꯅ ꯈꯟꯗꯨꯅ ꯀꯦꯅ ꯅꯧꯅ ꯌꯣꯛꯂꯨꯕꯅ ꯍꯧꯖꯤꯛꯇꯤ ꯃꯍꯥꯛꯀꯤ ꯂꯝꯆꯠ, ꯋꯥꯉꯥꯡ ꯁꯉꯥꯡ ꯄꯨꯝꯕ ꯑꯁꯣꯏꯕꯒꯤ ꯑꯁꯣꯏꯕ ꯉꯥꯛꯇ ꯉꯥꯏꯔꯦ꯫ ꯑꯗꯨꯒꯤꯁꯨ ꯃꯊꯛꯇ ꯃꯍꯥꯛꯅ ꯑꯊꯤꯕ ꯃꯤꯕꯨ ꯃꯤ ꯑꯣꯏꯅ ꯊꯥꯕ ꯉꯝꯗꯦ꯫ ꯐꯖꯕ ꯃꯤꯇꯕꯨ ꯃꯍꯥꯛꯅ ꯃꯤ ꯑꯣꯏꯅ ꯈꯜꯂꯤ꯫ ꯃꯗꯨꯗꯤ ꯃꯍꯥꯛꯅ ꯈꯪꯗꯦ꯫ ꯃꯤ ꯑꯃꯒꯤ ꯐꯖꯕꯗꯤ ꯃꯥꯏꯊꯣꯡꯅ ꯂꯦꯞꯄ ꯌꯥꯗꯦ꯫ ꯊꯃꯣꯏꯒꯤ ꯑꯁꯦꯡꯕ ꯐꯖꯕ ꯑꯗꯨꯗ ꯂꯦꯞꯀꯗꯕꯅꯤ ꯍꯥꯏꯕꯁꯦ ꯃꯍꯥꯛ ꯉꯁꯤ ꯐꯥꯎꯕ ꯈꯪꯕ ꯉꯝꯗꯦ꯫ ꯃꯥꯏꯊꯣꯡꯒꯤ ꯐꯖꯕꯗꯤ ꯃꯇꯝ ꯈꯔ ꯈꯖꯤꯛꯈꯛꯇꯒꯤꯅꯤ꯫ ꯑꯗꯨꯕꯨ ꯊꯃꯣꯏꯒꯤ ꯑꯣꯏꯕ ꯐꯖꯕꯗꯤ ꯃꯇꯝ ꯄꯨꯝꯕꯗ ꯑꯗꯨꯃꯛ ꯂꯦꯡꯗꯅ ꯂꯩꯍꯧꯔꯒꯗꯕꯅꯤ꯫ ꯏꯅꯥꯎꯅ, ꯆꯨꯝꯃꯤ, ꯅꯨꯄꯥ ꯅꯪꯅ ꯍꯥꯏꯔꯤꯕꯁꯦ꯫ ꯑꯩ ꯏꯆꯥꯕꯨ ꯉꯝꯅꯕ ꯊꯦꯝꯂꯒꯦ꯫ ꯑꯗꯨꯗ ꯅꯨꯄꯥ ꯅꯪꯁꯨ ꯈꯔ ꯃꯇꯦꯡ ꯍꯦꯛ ꯄꯥꯡꯁꯤꯟꯕꯤꯔꯛꯎ꯫ ꯃꯍꯥꯛꯅꯕꯨ ꯌꯥꯗꯕ ꯌꯥꯕ꯭ꯔꯥꯅꯦ? ꯑꯗꯨꯒ ꯑꯩꯁꯨ ꯀꯦꯕꯤꯗ ꯑꯩꯈꯣꯏꯅ ꯌꯥꯔꯦ ꯍꯥꯏꯕ ꯋꯥꯐꯝꯁꯦ ꯅꯨꯄꯥ ꯃꯆꯥ ꯑꯗꯨꯗ ꯍꯥꯏꯈꯤꯅꯕ ꯍꯧꯖꯤꯛꯃꯛ ꯍꯦꯛꯇ ꯆꯠꯂꯨꯈꯤꯒꯦ꯫ ꯑꯁꯨꯝꯅ ꯅꯨꯃꯤꯠ ꯈꯔꯅꯤ ꯍꯧꯖꯤꯟꯈꯤ꯫ ꯏꯅꯥꯎ ꯑꯃꯗꯤ ꯏꯕꯣꯍꯟ ꯃꯈꯣꯏ ꯑꯅꯤꯅ ꯁꯤꯟꯗꯨꯅ ꯍꯦꯝꯕ꯭ꯔꯤꯁꯅꯥꯕꯨ ꯂꯨꯍꯣꯡꯅꯕ ꯊꯧꯔꯥꯡ ꯇꯧꯔꯝꯃꯤ꯫ ꯏꯅꯥꯎꯁꯨ ꯋꯥꯐꯝ ꯑꯁꯤ ꯃꯆꯥꯅꯨꯄꯤ ꯍꯦꯝꯕ꯭ꯔꯤꯁꯅꯥꯗ ꯌꯥꯅꯕ ꯌꯥꯝꯅ ꯀꯟꯅꯁꯨ ꯇꯛꯁꯤꯜꯂꯝꯃꯤ꯫ ꯑꯗꯨꯕꯨ ꯃꯍꯥꯛꯅ ꯐꯅꯌꯥꯝ ꯍꯥꯏꯖꯕꯒꯤ ꯋꯥꯅꯤ, ꯃꯆꯥꯅꯨꯄꯤ ꯍꯦꯝꯕ꯭ꯔꯤꯁꯅꯥꯅꯗꯤ ꯌꯥꯕ ꯀꯧꯕ ꯂꯩꯔꯝꯗꯦ꯫ ꯅꯨꯃꯤꯠ ꯑꯁꯤ ꯏꯃꯨꯡ ꯑꯅꯤ ꯁꯛꯈꯪ ꯃꯥꯏꯈꯪꯅꯕꯒꯤ ꯇꯥꯟꯖꯥ ꯑꯃ ꯁꯤꯟꯕ ꯑꯣꯏꯅ ꯍꯦꯝꯕ꯭ꯔꯤꯁꯅꯥꯍꯣꯏꯒꯤ ꯌꯨꯝꯗ ꯆꯥꯛꯂꯦꯟ ꯃꯆꯥ ꯑꯃ ꯁꯤꯜꯂꯝꯃꯤ꯫ ꯁꯤꯜꯂꯤꯕ ꯆꯥꯛꯂꯦꯟ ꯑꯁꯤꯒꯤ ꯇꯥꯟꯖꯥ ꯂꯧꯗꯨꯅ ꯍꯦꯝꯕ꯭ꯔꯤꯁꯅꯥ ꯑꯃꯗꯤ ꯕꯣꯌꯥꯏ ꯃꯈꯣꯏ ꯑꯅꯤ ꯎꯅꯕꯒꯤ ꯇꯥꯟꯖꯥ ꯑꯃꯁꯨ ꯃꯃꯥ ꯃꯄꯥ ꯑꯣꯏꯔꯤꯕꯁꯤꯡ ꯑꯗꯨꯅ ꯄꯤꯔꯝꯃꯤ꯫ ꯏꯅꯥꯎꯗꯤ ꯑꯌꯨꯛꯇꯒꯤ ꯍꯧꯔꯦ ꯃꯍꯥꯛꯀꯤ ꯏꯁꯧꯗꯨ꯫ ꯃꯍꯥꯛꯅ ꯁꯥꯎꯔꯤꯕ ꯑꯁꯤ ꯑꯇꯩ ꯀꯔꯤꯁꯨ ꯅꯠꯇꯦ, ꯃꯆꯥꯅꯨꯄꯤ ꯍꯦꯝꯕ꯭ꯔꯤꯁꯅꯥ ꯃꯤ ꯂꯥꯛꯀꯅꯤ ꯍꯥꯏꯕ ꯄꯥꯎꯗꯨ ꯈꯪꯂꯕꯁꯨ ꯊꯧꯁꯥꯗ ꯅꯤꯡꯉꯥꯏꯗꯅ ꯐꯃꯨꯡꯗ ꯇꯨꯃꯤꯟꯅ ꯇꯨꯝꯗꯨꯅ ꯂꯩꯊꯣꯛꯄꯒꯤꯅꯤ꯫ ꯃꯍꯥꯛ ꯁꯥꯎꯅ ꯍꯦꯝꯕ꯭ꯔꯤꯁꯅꯥꯒꯤ ꯀꯥꯗ ꯆꯪꯂꯛꯂꯤ, ꯑꯗꯨꯒ ꯑꯁꯨꯝꯅ ꯍꯥꯏꯔꯛꯂꯤ, "ꯍꯦꯝꯕ꯭ꯔꯤꯁꯅꯥ, ꯏꯃꯥꯅ ꯅꯪꯕꯨ ꯉꯁꯥꯏꯅ ꯍꯧꯗꯣꯛꯂꯝꯂꯕꯗꯥꯏꯅꯦ? ꯑꯗꯨꯒ ꯍꯧꯖꯤꯛ ꯐꯥꯎꯕ ꯑꯃꯨꯛ ꯇꯨꯝꯁꯟꯗꯨꯅ ꯂꯩꯔꯤꯕ ꯑꯁꯤꯕꯨ ꯀꯔꯤꯒꯤꯅꯣ? ꯌꯨꯝꯁꯤꯗ ꯃꯤ ꯂꯥꯛꯀꯅꯤ ꯍꯥꯏꯕꯁꯤ ꯅꯪꯕꯨ ꯈꯪꯕ ꯅꯠꯇ꯭ꯔꯣ? ꯑꯗꯨꯒ ꯀꯔꯤꯅꯣ ꯍꯥꯏꯃꯤ, ꯅꯪꯅ ꯉꯁꯤ ꯇꯧꯔꯤꯕ ꯑꯁꯤꯕꯣ?" ꯍꯦꯝꯕ꯭ꯔꯤꯁꯅꯥ ꯃꯃꯥꯅ ꯉꯥꯡꯂꯤꯕ ꯑꯗꯨ ꯃꯍꯥꯛ ꯀꯔꯤꯁꯨ ꯊꯧꯁꯥꯗꯦ꯫ ꯑꯗꯨꯃꯛ ꯅꯨꯡꯉꯥꯏꯅ ꯇꯨꯝꯂꯤ꯫ ꯃꯃꯥꯅ ꯍꯥꯏꯔꯤꯕ ꯋꯥꯀꯗꯨ ꯃꯅꯥꯗ ꯍꯥꯞꯄꯤꯕꯁꯨ ꯅꯠꯇꯦ꯫ ꯐꯩꯖꯨꯞ ꯑꯗꯨ ꯑꯃꯨꯛꯀ ꯍꯦꯟꯅ ꯆꯤꯡꯈꯠꯇꯨꯅ ꯇꯨꯝꯈꯤ꯫ ꯏꯅꯥꯎ ꯃꯆꯥꯅꯨꯄꯤ ꯍꯦꯝꯕ꯭ꯔꯤꯁꯅꯥꯒꯤ ꯃꯇꯧꯗꯨ ꯎꯕ ꯃꯇꯝꯗ ꯃꯍꯥꯛ ꯃꯁꯥꯗꯨ ꯍꯦꯟꯅ ꯁꯥꯎꯅꯤꯡꯕ ꯄꯣꯛꯂꯗꯨꯅ ꯑꯁꯨꯝꯅ ꯑꯃꯨꯛꯀ ꯁꯥꯎꯅ ꯃꯈ꯭ꯋꯥꯡꯒꯗꯨ ꯃꯦꯠꯂꯒ ꯍꯥꯏꯔꯛꯂꯤ, "ꯍꯥꯏ, ꯃꯁꯤ ꯀꯌꯥꯗ ꯎꯁꯤꯠꯇ꯭ꯔꯤꯕꯅꯣ ꯌꯦꯡꯉꯨꯅꯦ꯫ ꯃꯃꯥ ꯑꯩꯅ ꯍꯥꯏꯔꯤꯕ ꯋꯥꯁꯦ ꯀꯌꯥꯗ ꯊꯧꯁꯥꯗ꯭ꯔꯤꯕꯅꯣ? ꯅꯪ ꯑꯁꯤ ꯈꯪꯉꯤꯗꯅ, ꯑꯁꯤ ꯍꯥꯏꯗꯨꯅ ꯏꯅꯥꯎꯅ ꯃꯆꯥꯅꯨꯄꯤꯅ ꯍꯤꯞꯂꯤꯕ ꯐꯃꯨꯡ ꯑꯗꯨꯒꯤ ꯃꯌꯥꯗ ꯄ꯭ꯔꯞ ꯄ꯭ꯔꯞ ꯆꯪꯁꯤꯜꯂꯤ꯫ ꯑꯗꯨꯒ ꯍꯦꯟꯕꯤꯁꯅꯥꯅ ꯁꯨꯞꯂꯤꯕ ꯐꯩꯖꯨꯞ ꯑꯗꯨ ꯐꯠ ꯆꯤꯡꯊꯣꯛꯏ꯫ ꯍꯦꯟꯕꯤꯁꯅꯥ ꯃꯃꯥ ꯏꯅꯥꯎꯅ ꯑꯗꯨꯝꯅ ꯇꯧꯔꯛꯄ ꯑꯗꯨꯗꯗꯤ ꯁꯥꯎꯔꯞ ꯑꯁꯨꯝꯅ ꯃꯃꯥꯕꯨ ꯀꯧꯔꯛꯂꯤ, "ꯏꯃꯥ!" ꯏꯅꯥꯎ ꯁꯥꯎꯅ, "ꯅꯪ ꯏꯃꯥꯒꯤ ꯋꯥꯁꯦ ꯌꯥꯝꯅ ꯊꯧꯑꯣꯏꯗꯦ ꯅꯠꯇ꯭ꯔꯥ? ꯄ꯭ꯔꯞ ꯄ꯭ꯔꯞ ꯍꯧꯒꯠꯂꯨ, ꯅꯠꯇ꯭ꯔꯕꯗꯤ ꯅꯪ ꯉꯁꯤ ꯅꯥꯇꯩ ꯀꯌꯥ ꯆꯥꯔꯣꯏ꯫" ꯍꯦꯟꯕꯤꯁꯅꯥ ꯍꯟꯗꯛꯇꯤ ꯃꯃꯥꯅ ꯁꯥꯎꯅ ꯉꯥꯡꯂꯛꯄ ꯑꯗꯨꯗꯗꯤ ꯇꯨꯃꯤꯟꯅ ꯍꯤꯞꯂꯝꯕꯗꯒꯤ ꯍꯧꯒꯠꯂꯛꯂꯦ꯫ ꯑꯁꯨꯝꯅ ꯄꯨꯡ ꯈꯔ ꯍꯧꯖꯤꯟꯈꯤ꯫ ꯕꯣꯌꯥꯏꯍꯣꯏꯁꯨ ꯍꯦꯟꯕꯤꯁꯅꯥꯍꯣꯏꯗ ꯌꯧꯔꯛꯂꯝꯃꯤ꯫ ꯍꯦꯟꯕꯤꯁꯅꯥ ꯕꯣꯌꯥꯏꯕꯨ ꯑꯍꯥꯟꯕ ꯎꯕꯃꯛꯇꯗ ꯕꯣꯌꯥꯏꯒꯤ ꯁꯛꯇꯝꯗꯨ ꯎꯕꯗ ꯍꯩꯅꯗꯕ ꯄꯣꯛꯈ꯭ꯔꯦ꯫ ꯃꯍꯥꯛ ꯕꯣꯌꯥꯏ ꯎꯕ ꯈꯨꯗꯤꯡꯒꯤ ꯁꯥꯎꯅꯤꯡꯕ ꯐꯥꯎꯔꯤ꯫ ꯑꯗꯨꯕꯨ ꯕꯣꯌꯥꯏꯗꯤ ꯍꯦꯟꯕꯤꯁꯅꯥꯕꯨ ꯑꯍꯥꯟꯕ ꯎꯖꯕ ꯃꯤꯀꯨꯞ ꯑꯗꯨꯗ ꯇꯁꯦꯡꯅ ꯅꯨꯡꯁꯤꯕ ꯄꯣꯛꯈꯤ꯫ ꯃꯃꯥꯡꯗꯁꯨ ꯃꯍꯥꯛꯇꯤ ꯍꯦꯟꯕꯤꯁꯅꯥꯕꯨ ꯂꯣꯟꯅ ꯅꯨꯡꯁꯤꯖꯔꯛꯄꯅꯤ꯫ ꯐꯣꯡꯗꯣꯛꯄꯗꯤ ꯉꯝꯖꯗ ꯂꯣꯟꯅ꯫ ꯑꯗꯨꯕꯨ ꯉꯁꯤ ꯃꯃꯥ ꯃꯄꯥ ꯑꯣꯏꯕꯁꯤꯡꯅ ꯁꯤꯟꯗꯨꯅ ꯍꯦꯟꯕꯤꯁꯅꯥ ꯑꯃꯗꯤ ꯃꯈꯣꯏ ꯑꯅꯤ ꯎꯅꯕꯒꯤ ꯇꯥꯟꯖꯥ ꯑꯃ ꯄꯤꯕꯤꯕ ꯑꯁꯤꯗꯗꯤ ꯇꯁꯦꯡꯅꯃꯛꯀꯤ ꯊꯃꯣꯏꯅꯨꯡꯗ ꯍꯔꯥꯎꯕ ꯄꯣꯛꯂꯤ꯫ ꯍꯦꯟꯕꯤꯁꯅꯥꯗꯨ ꯃꯃꯥꯒ ꯄꯨꯟꯅ ꯊꯣꯔꯛꯂꯦ꯫ ꯑꯗꯨꯒ ꯊꯥꯔꯤꯕ ꯐꯝꯐꯝ ꯑꯗꯨꯗ ꯇꯞꯅ ꯆꯪꯁꯤꯟꯗꯨꯅ ꯐꯝꯂꯤ꯫ ꯍꯦꯟꯕꯤꯁꯅꯥꯕꯨ ꯎꯕꯗ ꯕꯣꯌꯥꯏꯒꯤ ꯃꯃꯥꯅ ꯑꯁꯨꯝꯅ ꯍꯥꯏꯔꯛꯂꯤ, "ꯏꯁ, ꯑꯩꯒꯤ ꯏꯃꯧ ꯑꯣꯏꯒꯗꯧꯔꯤꯕ ꯑꯁꯤꯗꯤ ꯃꯁꯛꯄꯨ ꯑꯣꯟꯊꯣꯛꯅ ꯅꯨꯡꯁꯤꯈ꯭ꯔꯦꯗ꯫ ꯏꯆꯦ, ꯑꯩꯗꯤ ꯌꯦꯡꯕꯒꯤ ꯄꯦꯟꯕ ꯅꯥꯏꯗ꯭ꯔꯦ ꯍꯥꯏꯃꯤ꯫" ꯏꯅꯥꯎ ꯕꯣꯌꯥꯏ ꯃꯃꯥꯒꯤ ꯋꯥꯍꯩ ꯑꯗꯨꯗ ꯑꯄꯦꯟꯕ ꯄꯣꯛꯆꯩ꯫ ꯃꯍꯥꯛꯁꯨ ꯅꯣꯛꯐꯦꯠ ꯇꯧꯅ ꯑꯁꯨꯝꯅ ꯍꯥꯏꯔꯛꯂꯤ, "ꯏꯅꯥꯎꯅ ꯄꯪꯍꯥꯏꯗ ꯍꯥꯏꯕꯤꯔꯦ꯫ ꯑꯩꯒꯤ ꯏꯆꯥꯁꯦ ꯌꯥꯝꯅ ꯄꯪꯕꯅꯤ꯫ ꯍꯌꯦꯡ ꯏꯅꯥꯎꯒꯤꯗ ꯂꯩꯔꯕ ꯃꯇꯨꯡ ꯏꯅꯥꯎꯅ ꯃꯍꯥꯛꯀꯤ ꯑꯁꯣꯏꯕ ꯈꯨꯗꯤꯡ ꯁꯦꯝꯗꯣꯛꯄꯤꯗꯨꯅ ꯃꯍꯥꯛꯄꯨ ꯇꯥꯛꯄꯤ ꯇꯝꯕꯤꯌꯨꯗꯣ꯫" ꯍꯦꯟꯕꯤꯁꯅꯥ ꯉꯥꯡꯅꯔꯤꯕ ꯋꯥꯗꯨ ꯇꯥꯔꯒ ꯃꯍꯥꯛꯇꯤ ꯃꯁꯥꯗꯨ ꯑꯁꯨꯝ ꯑꯁꯨꯝ ꯁꯥꯎꯅꯤꯡꯕ ꯐꯥꯎꯔꯛꯂꯤ꯫ ꯃꯍꯥꯛꯀꯤ ꯋꯥꯈꯜꯗꯁꯨ ꯑꯁꯨꯝꯅ ꯈꯜꯂꯛꯂꯤ, "ꯑꯩꯅꯦ ꯌꯥꯝꯅ ꯍꯩꯅꯔꯣꯏꯗꯣꯔꯤ ꯏꯃꯥꯒ ꯄꯥꯕꯒꯅ ꯇꯧꯔꯤꯕ ꯊꯕꯛꯁꯦ꯫ ꯑꯩ ꯈꯣꯏꯗꯧꯒꯁꯦ ꯁꯨꯝ ꯁꯨꯝ ꯊꯤꯠꯄ ꯍꯦꯟꯒꯠꯂꯛꯂꯤ꯫ ꯉꯁꯤꯅꯦ ꯑꯩꯅ ꯁꯥꯎꯅꯤꯡꯗꯅ ꯂꯥꯛꯂꯤꯕ ꯃꯈꯣꯏꯁꯤꯡꯁꯦ ꯊꯤꯅ ꯉꯥꯡꯂꯒ ꯌꯨꯝ ꯑꯁꯤꯗꯒꯤ ꯇꯥꯟꯊꯣꯛꯈꯤꯗꯣꯏꯅꯤ ꯌꯦꯡꯉꯨ꯫" ꯁꯣꯝꯗ ꯕꯣꯌꯥꯏꯒꯤ ꯃꯃꯥꯁꯨ ꯏꯅꯥꯎꯒꯤ ꯋꯥꯗ ꯃꯍꯥꯛꯁꯨ ꯍꯔꯥꯎꯅ ꯅꯣꯛꯂꯒ ꯑꯁꯨꯝꯅ ꯍꯥꯏꯔꯛꯂꯤ, "ꯍꯣꯏꯗ ꯏꯆꯦ, ꯑꯁꯨꯛ ꯅꯨꯡꯁꯤꯕ ꯏꯃꯧ ꯑꯃ ꯐꯪꯂꯒꯕꯨ ꯑꯩꯗꯤ ꯏꯃꯧꯁꯦ ꯏꯆꯥ ꯅꯤꯉꯣꯜꯃꯛꯅꯤ ꯈꯟꯒꯗꯧꯔꯤꯕꯅꯤ꯫ ꯑꯣꯟꯊꯣꯛꯅ ꯂꯨꯅ ꯇꯧꯒꯗꯧꯔꯤꯕ ꯖꯥꯠꯅꯤ꯫ ꯈꯪꯗꯦ, ꯑꯩꯗꯤ ꯅꯨꯡꯁꯤꯖꯈ꯭ꯔꯦ꯫ ꯑꯩꯒꯤ ꯏꯆꯥꯅ ꯅꯍꯥꯟ ꯃꯈꯩ ꯅꯨꯄꯤ ꯑꯃꯗ ꯊꯤꯌꯨ ꯍꯥꯏꯕ ꯌꯥꯗꯅ ꯂꯩꯔꯛꯂꯤꯕ ꯑꯁꯤꯒꯤ ꯃꯔꯝꯁꯤꯗꯤ ꯏꯆꯥ ꯍꯦꯝꯕꯤꯁꯅꯥ ꯑꯁꯤ ꯂꯩꯕꯅꯅꯤꯗꯅ꯫ ꯑꯗꯣ ꯏꯆꯦ, ꯑꯉꯥꯡ ꯑꯅꯤꯁꯤꯁꯨ ꯉꯥꯏꯍꯥꯛ ꯃꯈꯣꯏꯒꯤ ꯋꯥꯔꯤ ꯁꯥꯟꯅꯖꯁꯅꯨ꯫ ꯈꯨꯟ ꯑꯁꯤ ꯌꯦꯡꯕ ꯑꯣꯏꯅ ꯄꯨꯟꯅ ꯉꯥꯏꯍꯥꯛ ꯊꯣꯛꯍꯟꯈꯤꯁꯤ ꯏꯆꯦ꯫" ꯍꯦꯝꯕꯤꯁꯅꯥ ꯑꯗꯨ ꯇꯥꯕꯗ ꯁꯥꯎꯅꯤꯡꯅ ꯃꯆꯤꯟꯗ ꯇꯞꯅ ꯑꯁꯨꯝꯅ ꯁꯣꯜꯂꯤ, "ꯉꯁꯤꯅꯦ ꯍꯦꯝꯕꯤꯁꯅꯥ ꯑꯩꯒꯤ ꯃꯁꯤꯡꯁꯦ ꯁꯣꯏꯗꯅ ꯂꯥꯛꯀꯗꯣꯏꯅꯦ꯫" ꯕꯣꯌꯥꯏꯒꯤ ꯃꯃꯥꯗꯤ ꯁꯣꯝꯗ ꯍꯦꯝꯕꯤꯁꯅꯥꯒꯤ ꯃꯇꯧꯗꯨ ꯈꯪꯖꯕ ꯅꯠꯇꯕꯅꯤꯅ ꯑꯗꯨꯃꯛ ꯅꯣꯛꯐꯦꯠ ꯇꯧꯅ ꯕꯣꯌꯥꯏꯗ ꯑꯃꯨꯛ ꯑꯣꯟꯁꯤꯜꯂꯒ ꯑꯁꯨꯝꯅ ꯍꯥꯏꯔꯛꯂꯤ, "ꯕꯣꯌꯥꯏ, ꯍꯧꯒꯠꯂꯨ꯫ ꯏꯕꯦꯝꯃ ꯑꯁꯤꯒꯅꯦ ꯉꯥꯏꯍꯥꯛ ꯀꯣꯏꯊꯣꯛꯎꯆꯣ꯫ ꯑꯗꯨꯒ ꯏꯆꯥꯒꯤ ꯑꯄꯥꯝ ꯄꯥꯝꯗ ꯈꯨꯗꯤꯡꯃꯛ ꯍꯪꯕꯤꯔꯛꯎ꯫" ꯕꯣꯌꯥꯏ ꯃꯃꯥꯒꯤ ꯋꯥꯗ ꯏꯀꯥꯏꯅ ꯅꯣꯛꯐꯦꯠ ꯇꯧꯏ꯫ ꯏꯅꯥꯎꯁꯨ ꯇꯥꯟꯖꯥ ꯑꯁꯤꯗ ꯌꯥꯎꯁꯤꯜꯂꯛꯂꯤ꯫ "ꯍꯦꯟꯕꯤ, ꯍꯧꯒꯠꯂꯨ ꯆꯠꯂꯣ꯫ ꯅꯕꯨꯡ ꯑꯁꯦ ꯉꯥꯏꯍꯥꯛ ꯄꯨꯊꯣꯛꯄꯤꯌꯨ꯫" ꯍꯦꯟꯕꯤꯁꯅꯥ ꯃꯃꯥꯅ ꯑꯗꯨꯝꯅ ꯍꯥꯏꯖꯤꯜꯂꯛꯄ ꯑꯗꯨꯗ ꯃꯍꯥꯛ ꯃꯁꯥꯗꯨ ꯇꯤꯡ ꯂꯥꯎꯈ꯭ꯔꯦ꯫ ꯃꯍꯥꯛ ꯍꯥꯏꯅꯤ ꯍꯥꯏꯔꯣꯏ ꯀꯩꯝꯇ ꯈꯪꯈꯤꯗ꯭ꯔꯦ꯫ ꯁꯥꯎꯅ ꯐꯝꯂꯝꯕꯗꯒꯤ ꯐꯨꯛ ꯍꯧꯒꯠꯂꯒ ꯑꯁꯨꯝꯅ ꯍꯦꯛꯇ ꯕꯣꯌꯥꯏꯗ ꯍꯥꯏꯔꯛꯂꯤ, "ꯑꯣꯏ, ꯅꯪ ꯑꯩ ꯀꯌꯥꯝ ꯄꯥꯝꯒꯦ? ꯑꯩ ꯅꯠꯇ꯭ꯔꯕꯗꯤ ꯑꯇꯣꯞꯄ ꯅꯨꯄꯤ ꯑꯃꯠꯇ ꯅꯪ ꯐꯪꯖꯗ꯭ꯔꯕꯣ? ꯅꯃꯥ ꯑꯁꯦ ꯄꯨꯔꯒ ꯌꯥꯝ ꯊꯨꯅ ꯑꯩꯒꯤ ꯌꯨꯝ ꯑꯁꯦ ꯊꯥꯗꯣꯛꯇꯨꯅ ꯆꯠꯈ꯭ꯔꯣ꯫ ꯑꯩ ꯅꯈꯣꯏꯒꯤ ꯅꯁꯛꯁꯦ ꯃꯤꯀꯨꯞ ꯑꯃ ꯐꯥꯅ ꯌꯦꯡꯅꯤꯡꯕ ꯐꯥꯎꯗ꯭ꯔꯦ꯫ ꯑꯃꯨꯕꯤ ꯅꯃꯥ ꯑꯁꯤꯒ ꯌꯥꯆꯧꯕ ꯅꯄꯥ ꯑꯁꯤꯒꯅ ꯄꯣꯛꯄ ꯅꯪꯕꯨꯗꯤ ꯀꯌꯥꯝ ꯐꯖꯅꯤ ꯍꯥꯏꯒꯦ? ꯅꯪꯒꯤ ꯃꯥꯏꯊꯣꯡꯗꯣ ꯃꯗꯨ ꯎꯕꯇꯗ ꯑꯩ ꯏꯁꯥꯁꯦ ꯊꯨꯛ ꯊꯨꯛ ꯂꯥꯎꯕ ꯄꯣꯛꯑꯦ꯫ ꯌꯥꯝꯅ ꯍꯩꯅꯗꯤꯌꯦ꯫ ꯅꯄꯥ ꯑꯁꯤꯒꯤ ꯑꯆꯧꯕ ꯃꯌꯥ ꯑꯁꯦ ꯎꯕꯗ ꯑꯩ ꯉꯁꯤꯒꯤ ꯆꯥꯛꯀ ꯑꯃꯠꯇ ꯆꯪꯒꯗꯕ ꯃꯥꯟꯗ꯭ꯔꯦ꯫ ꯑꯃꯨꯛꯇ ꯌꯥꯝꯅ ꯊꯨꯅ ꯕꯣꯌꯥꯏ ꯍꯥꯏꯕ꯭ꯔꯥ ꯀꯔꯤ ꯍꯥꯏꯕ ꯅꯪꯒꯤ ꯃꯤꯡꯗꯣ? ꯅꯃꯥ ꯅꯄꯥꯁꯦ ꯄꯨꯊꯣꯛꯑꯒ ꯊꯣꯛꯄꯤꯈ꯭ꯔꯣ꯫ ꯏꯁ, ꯑꯩꯒꯤ ꯏꯃꯥ ꯏꯄꯥꯗꯒ ꯃꯣꯏꯊꯦꯝ ꯇꯧꯔꯒ ꯑꯩꯕꯨ ꯍꯦꯛꯇ ꯅꯝꯗꯅ ꯂꯧꯒꯅꯤ ꯀꯥꯏꯅ ꯅꯃꯪꯗ ꯐꯥꯎ ꯈꯜꯂꯨꯅꯨ꯫ ꯈꯪꯉꯦꯗꯅ? ꯍꯦꯟꯕꯤꯁꯅꯥ ꯑꯩꯅ ꯁꯛ ꯊꯤꯕ ꯀꯨꯆꯨ ꯃꯨꯕ ꯅꯨꯄꯥꯗ ꯀꯩꯗꯧꯅꯨꯡꯗ ꯌꯨꯝ ꯄꯥꯟꯒꯗꯕꯁꯨ ꯅꯠꯇꯦ꯫" ꯍꯦꯟꯕꯤꯁꯅꯥꯒꯤ ꯋꯥꯗꯨ ꯇꯥꯕ ꯃꯇꯝꯗ ꯕꯣꯌꯥꯏꯒꯤ ꯃꯃꯥꯗꯨꯗꯤ ꯇꯤꯡ ꯂꯥꯎꯈ꯭ꯔꯦ꯫ ꯑꯗꯨꯕꯨ ꯕꯣꯌꯥꯏꯗꯤ ꯃꯃꯥ ꯃꯄꯥ ꯑꯅꯤꯒꯤ ꯃꯃꯥꯡꯗ ꯃꯁꯥꯗꯨ ꯏꯀꯥꯏꯕꯅ ꯃꯃꯥꯏ ꯐꯥꯎ ꯍꯥꯏꯒꯠꯄ ꯉꯝꯗ꯭ꯔꯦ꯫ ꯇꯨꯃꯤꯟꯅ ꯃꯃꯤꯠ ꯑꯗꯨ ꯎꯏꯁꯤꯟꯗꯨꯅ ꯈꯥꯡꯉꯤ꯫ ꯃꯍꯥꯛ ꯇꯁꯦꯡꯅ ꯑꯁꯨꯝꯕ ꯐꯤꯕꯝ ꯑꯁꯤ ꯑꯣꯏꯔꯛꯀꯅꯤ ꯈꯜꯂꯨꯗꯕꯅꯤ꯫ ꯕꯣꯌꯥꯏꯒꯤ ꯃꯃꯥ ꯑꯗꯨ ꯐꯝꯂꯝꯕꯗꯒꯤ ꯍꯦꯝꯕꯤꯁꯅꯥꯒꯤ ꯋꯥꯍꯩ ꯑꯗꯨꯗ ꯁꯥꯎꯅ ꯐꯨꯛ ꯍꯧꯒꯠꯂꯛꯏ꯫ ꯑꯗꯨꯒ ꯑꯁꯨꯝꯅ ꯌꯥꯝꯅ ꯁꯥꯎꯅ ꯍꯥꯏꯔꯛꯂꯤ, "ꯀꯔꯤ? ꯏꯁ! ꯍꯥꯏ, ꯀꯩꯁꯨ ꯂꯩꯇꯕ ꯅꯨꯄꯤ ꯅꯪꯅꯁꯨ ꯑꯩꯈꯣꯏꯕꯨ ꯑꯗꯨꯝꯅ ꯊꯑꯣꯏ ꯎꯁꯤꯠꯇꯅ ꯍꯥꯏꯕ ꯁꯥꯔꯤꯌꯦ꯫ ꯑꯩꯅ ꯑꯁꯨꯝ ꯅꯨꯡꯁꯤꯗꯅ ꯇꯧꯔꯨꯕꯁꯤꯗ ꯑꯩꯒꯤ ꯏꯆꯥꯕꯨ ꯀꯨꯆꯨ ꯈꯖꯤꯛꯇꯪ ꯃꯨꯔꯨꯕꯒꯤ ꯑꯗꯨꯝꯅꯒ ꯍꯦꯛ ꯍꯥꯏꯔꯗꯅ꯫ ꯍꯩ, ꯍꯥꯏꯕꯤꯒꯦ ꯇꯥꯖꯧ, ꯅꯅꯥꯗꯣ ꯐꯖꯅ ꯁꯦꯡꯗꯣꯛꯑꯒ ꯇꯥꯎ꯫ ꯑꯩꯒꯤ ꯏꯆꯥꯒꯤꯗꯤ ꯅꯪ ꯅꯠꯇ꯭ꯔꯕꯁꯨ ꯅꯨꯄꯤ ꯀꯌꯥ ꯑꯃ ꯂꯩ꯫ ꯑꯩꯒꯤ ꯏꯆꯥꯗꯤ ꯑꯇꯥꯡꯕꯅꯤ꯫ ꯏꯆꯥꯒꯤ ꯃꯇꯨꯡꯗ ꯅꯨꯄꯤ ꯁꯪꯒꯨ ꯁꯪꯒꯨꯅꯤ ꯏꯟꯅꯔꯤꯕ꯫ ꯑꯐꯕ ꯅꯨꯄꯥꯗꯕꯨ ꯐꯪꯖꯔꯕꯗꯤ ꯍꯥꯏꯅ꯫ ꯏꯁ, ꯑꯗꯨꯒ ꯅꯪꯒꯨꯝꯕꯤ ꯃꯊꯣꯡ ꯃꯔꯝ ꯈꯪꯗꯕꯤ ꯅꯪꯅꯁꯨ ꯑꯗꯨꯝꯅ ꯍꯥꯏꯖ ꯁꯥꯔꯤꯌꯦ꯫ ꯍꯦ, ꯃꯤꯒꯤ ꯃꯒꯨꯟ ꯍꯥꯏꯕꯁꯦ ꯃꯥꯏꯊꯣꯡꯗ ꯂꯦꯞꯄ ꯌꯥꯗꯕꯅꯤ ꯍꯥꯏꯕꯁꯤ ꯏꯕꯦꯝꯃꯗꯤ ꯈꯪꯗ꯭ꯔꯤꯕ ꯑꯣꯏꯔꯦ꯫" "ꯏꯅꯥꯎꯅ, ꯏꯅꯥꯎ ꯏꯕꯦꯝꯃ, ꯑꯝꯇ ꯇꯞꯊꯕꯤꯌꯨ꯫ ꯏꯆꯥꯒꯤ ꯑꯁꯣꯏꯕꯁꯦ ꯃꯃꯥ ꯑꯩꯅ ꯋꯥꯔꯛꯆꯒꯦ꯫ ꯍꯧꯖꯤꯛꯀꯤ ꯑꯣꯏꯅꯗꯤ ꯏꯆꯥꯒꯤ ꯃꯥꯏꯀꯩꯗꯒꯤ ꯃꯃꯥ ꯑꯩꯅ ꯏꯀꯣꯛ ꯅꯣꯟꯅ ꯂꯥꯜꯂꯦ ꯍꯥꯏꯖꯔꯤ꯫" ꯍꯦꯟꯕꯤꯁꯅꯥ, ꯕꯣꯌꯥꯏꯒꯤ ꯃꯃꯥꯅ ꯑꯃꯗꯤ ꯃꯃꯥ ꯏꯅꯥꯎꯅ ꯉꯥꯡꯅꯔꯤꯕꯗꯨ ꯃꯍꯥꯛ ꯊꯧꯁꯥꯗꯦ꯫ ꯁꯥꯎꯅ ꯑꯁꯨꯝꯅ ꯍꯥꯏꯔꯛꯂꯤ, "ꯏꯃꯥ, ꯅꯪꯁꯨ ꯀꯔꯤꯒꯤꯅꯣ ꯃꯈꯣꯏꯗ ꯂꯥꯜꯂꯦ ꯍꯥꯏꯖꯔꯤꯕ? ꯂꯥꯜꯂꯦ ꯍꯥꯏꯖꯕꯒꯤ ꯃꯍꯨꯠ ꯌꯨꯝꯁꯤꯗꯒꯤ ꯌꯥꯝꯅ ꯊꯨꯅ ꯊꯣꯛꯈꯤꯅꯕ ꯍꯥꯏꯈꯣ꯫ ꯑꯗꯨꯒ ꯌꯨꯝꯁꯤꯗ ꯑꯃꯨꯛ ꯍꯟꯅ ꯂꯥꯛꯇꯅꯕꯁꯨ ꯍꯥꯏꯕꯤꯈꯣ꯫" ꯏꯕꯣꯍꯟ ꯑꯁꯨꯝ ꯇꯨꯃꯤꯟꯅ ꯂꯩꯔꯝꯕ ꯑꯗꯨ ꯃꯁꯥꯗꯣ ꯃꯍꯥꯛ ꯑꯁꯥꯎꯕ ꯐꯥꯊꯕ ꯉꯝꯂꯛꯇ꯭ꯔꯦ꯫ ꯃꯍꯥꯛ ꯁꯥꯎꯅ ꯍꯦꯝꯕꯤꯁꯅꯥꯒꯤ ꯃꯅꯥꯛꯇ ꯆꯪꯁꯤꯟꯗꯨꯅ ꯍꯦꯝꯕꯤꯁꯅꯥꯒꯤ ꯃꯃꯥꯏꯗ ꯈꯨꯄꯥꯛꯅ ꯍꯥꯏꯖꯤꯟꯗꯅ ꯊꯥꯖꯤꯟꯈꯤ꯫ ꯑꯗꯨꯒ ꯁꯥꯎꯅ ꯑꯁꯨꯝꯅ ꯍꯥꯏꯔꯛꯂꯤ, "ꯅꯪ ꯅꯄꯥ ꯑꯩꯒꯤ ꯏꯖꯠ ꯑꯁꯦ ꯀꯔꯤꯁꯨ ꯌꯦꯡꯗ꯭ꯔꯦ ꯅꯠꯇ꯭ꯔꯥ? ꯂꯥꯜꯂꯦ ꯍꯥꯏꯌꯣ, ꯍꯧꯖꯤꯛꯃꯛ ꯂꯥꯜꯂꯦ ꯍꯥꯏꯌꯣ ꯃꯈꯣꯏꯗ꯫" ꯕꯣꯌꯥꯏꯒꯤ ꯃꯄꯥꯅ, "ꯇꯥꯗ, ꯅꯆꯥ ꯋꯥꯔꯛꯄꯒꯤ ꯃꯇꯝꯁꯤ ꯈꯔ ꯈꯖꯤꯛ ꯍꯦꯟꯗꯣꯛꯂꯕ꯭ꯔꯥ ꯍꯥꯏꯅ ꯈꯜꯂꯤ꯫ ꯃꯤ ꯑꯃꯗ ꯀꯔꯤ ꯋꯥꯍꯩ ꯍꯥꯏꯒꯅꯤ, ꯀꯔꯝꯕ ꯂꯤꯆꯠ ꯆꯠꯀꯅꯤ ꯍꯥꯏꯕꯁꯤ ꯅꯆꯥ ꯑꯁꯤꯗ ꯍꯥꯟꯅ ꯄꯤꯛꯂꯤꯉꯩꯗꯒꯤ ꯇꯥꯛꯄꯤ ꯇꯝꯕꯤꯔꯝꯕ ꯊꯣꯛꯂꯕꯗꯤ ꯉꯁꯤꯒꯤ ꯑꯁꯤꯒꯨꯝꯅ ꯇꯧꯔꯝꯂꯣꯏꯗꯕꯅꯤ꯫" ꯏꯕꯣꯍꯟ ꯕꯣꯌꯥꯏꯒꯤ ꯃꯄꯥꯅ ꯍꯥꯏꯔꯛꯂꯤꯕ ꯋꯥꯍꯩ ꯑꯗꯨꯗ ꯃꯍꯥꯛꯁꯨ ꯀꯔꯤꯁꯨ ꯈꯨꯝꯕ ꯉꯝꯗ ꯇꯨꯃꯤꯟꯅ ꯃꯃꯥꯏꯗꯨ ꯂꯨꯛꯊꯗꯨꯅ ꯂꯩꯈꯤ꯫ ꯕꯣꯌꯥꯏꯒꯤ ꯃꯄꯥꯗꯨꯁꯨ ꯁꯥꯎꯅ ꯃꯃꯤꯠ ꯑꯗꯨ ꯇꯨꯃꯤꯟꯅ ꯂꯦꯞꯂꯤꯕ ꯃꯆꯥꯅꯨꯄꯥ ꯕꯣꯌꯥꯏꯗ ꯑꯃꯨꯛꯇꯪ ꯌꯦꯡꯂꯝꯗꯨꯅ ꯃꯄꯥꯟꯗ ꯒꯝ ꯒꯝ ꯊꯣꯛꯈꯤ꯫ ꯃꯄꯥ ꯑꯗꯨꯅ ꯊꯣꯛꯈ꯭ꯔꯕꯗ ꯃꯃꯥ ꯑꯗꯨꯁꯨ ꯁꯥꯎꯅ ꯃꯄꯥꯒꯤ ꯇꯨꯡ ꯏꯟꯅꯗꯨꯅ ꯊꯣꯛꯈꯤ꯫ ꯕꯣꯌꯥꯏꯁꯨ ꯎꯄꯥꯏ ꯂꯩꯇꯦ꯫ ꯃꯍꯥꯛꯁꯨ ꯑꯃꯨꯛꯇꯪ ꯍꯦꯝꯕꯤꯁꯅꯥꯗ ꯌꯥꯝꯅ ꯅꯨꯡꯉꯥꯏꯇꯅ ꯌꯦꯡꯂꯝꯗꯨꯅ ꯃꯄꯥꯟꯗ ꯊꯣꯛꯈꯤ꯫ ꯏꯕꯣꯍꯟ ꯃꯈꯣꯏꯁꯤꯡꯗꯨꯅ ꯊꯣꯛꯈ꯭ꯔꯕꯗ ꯃꯍꯥꯛꯁꯨ ꯇꯨꯃꯤꯟꯅ ꯎꯪꯗꯨꯅ ꯃꯍꯥꯛꯀꯤ ꯀꯥꯗ ꯆꯪꯈꯤ꯫ ꯏꯅꯥꯎ ꯏꯕꯣꯍꯟ ꯍꯦꯛ ꯆꯪꯈꯤꯕꯒ ꯃꯆꯥꯅꯨꯄꯤ ꯍꯦꯝꯕꯤꯁꯅꯥꯗ ꯑꯁꯨꯝꯅ ꯍꯥꯏꯔꯛꯂꯤ, "ꯏꯃꯥꯒꯤ ꯍꯦꯝꯕꯤꯁꯅꯥ, ꯀꯔꯤꯅꯣ ꯅꯪꯅ ꯉꯁꯤ ꯇꯧꯔꯤꯕ ꯃꯌꯥꯝ ꯑꯁꯦ? ꯅꯪ ꯈꯔꯗꯤ ꯍꯦꯟꯃꯜꯂꯕꯅꯦ꯫ ꯅꯃꯥ ꯅꯄꯥ ꯑꯩꯈꯣꯏꯒꯤ ꯏꯖꯠꯁꯨ ꯑꯃꯠꯇ ꯌꯦꯡꯗꯦ ꯅꯪꯅ ꯇꯧꯔꯤꯕ꯫" ꯍꯦꯝꯕꯤꯁꯅꯥ ꯃꯃꯥ ꯏꯅꯥꯎꯒꯤ ꯋꯥꯗ, "ꯏꯃꯥ, ꯅꯆꯥꯗꯤ ꯍꯥꯟꯅ ꯑꯗꯨꯝ ꯍꯥꯏꯖꯈ꯭ꯔꯤꯗꯨꯅꯤ꯫ ꯑꯗ ꯏꯃꯥ ꯄꯥꯕꯅ ꯅꯝꯗꯅ ꯁꯤꯟꯈꯤꯕ ꯅꯠꯇ꯭ꯔꯣ?" ꯑꯁꯤ ꯍꯥꯏꯗꯨꯅ ꯍꯦꯝꯕꯤꯁꯅꯥꯁꯨ ꯁꯥꯎꯅ ꯃꯍꯥꯛꯀꯤ ꯀꯥꯗ ꯆꯪꯈꯤ꯫ ꯏꯅꯥꯎ ꯃꯆꯥꯅ ꯆꯪꯈ꯭ꯔꯤꯕꯗꯨ ꯌꯦꯡꯂꯒ ꯃꯀꯣꯛ ꯑꯗꯨ ꯄꯥꯏꯗꯨꯅ ꯃꯈꯥꯗ ꯒꯤꯠ ꯂꯥꯎꯅ ꯐꯝꯊꯈꯤ꯫ ꯁꯣꯝꯗꯅ ꯅꯥꯀꯟ ꯑꯃꯔꯣꯝꯗꯁꯨꯅꯤ, ꯕꯣꯌꯥꯏꯒꯤ ꯃꯃꯥ ꯑꯗꯨ ꯁꯥꯎꯅ ꯃꯌꯨꯝ ꯍꯦꯛ ꯌꯧꯔꯛꯄꯗꯒꯤ ꯏꯁꯧ ꯀꯟꯅ ꯇꯧꯔꯤ꯫ "ꯍꯦꯔꯥ, ꯀꯩꯁꯨ ꯂꯩꯇꯕ ꯃꯥꯒꯨꯝꯕꯤꯅꯁꯨ ꯑꯩꯈꯣꯏꯗ ꯑꯗꯨꯝꯅꯒ ꯍꯥꯏꯕ ꯁꯥꯔꯗꯅ꯫ ꯃꯁꯛ ꯃꯇꯧ ꯐꯖꯩ, ꯀꯩꯗꯧꯗꯣꯏꯅꯣ? ꯃꯥꯗꯤ ꯑꯩꯅ ꯌꯨꯝ ꯑꯁꯤꯒꯤ ꯃꯤꯅꯥꯏ ꯐꯥꯎꯕ ꯍꯦꯛ ꯑꯣꯏꯍꯟꯅꯤꯡꯗꯦ꯫" ꯕꯣꯌꯥꯏ ꯃꯃꯥꯅ ꯉꯥꯡꯂꯤꯕꯁꯤꯡꯗꯨ ꯃꯍꯥꯛ ꯀꯔꯤꯁꯨ ꯈꯨꯝꯕ ꯉꯝꯖꯗꯦ꯫ ꯃꯍꯥꯛ ꯉꯁꯤꯗꯤ ꯇꯁꯦꯡꯅ ꯍꯦꯝꯕꯤꯁꯅꯥꯒꯤ ꯃꯇꯧꯗꯨꯅ ꯃꯃꯥ ꯃꯄꯥ ꯑꯅꯤꯒꯤ ꯃꯃꯥꯡꯗ ꯏꯀꯥꯏꯔꯦ꯫ ꯑꯁꯨꯝꯅ ꯂꯦꯞꯄ ꯂꯩꯇꯅ ꯃꯇꯝꯗꯤ ꯑꯁꯨꯝ ꯍꯧꯈꯤꯕꯅ ꯅꯨꯃꯤꯠ ꯈꯔꯅꯤ ꯍꯧꯖꯤꯟꯈꯤ꯫ ꯅꯣꯡꯃ ꯅꯨꯃꯤꯠ ꯑꯃꯅꯤ, ꯊꯣꯏꯅꯨ ꯑꯃꯗꯤ ꯍꯦꯝꯕꯤꯁꯅꯥ ꯃꯈꯣꯏ ꯑꯅꯤꯗꯨ ꯄꯨꯟꯅ ꯇꯨꯔꯦꯟ ꯇꯝꯅ ꯃꯈꯨꯠꯇ ꯏꯁꯤꯡ ꯄꯥꯇ꯭ꯔ ꯑꯃꯃꯝ ꯄꯥꯏꯗꯨꯅ ꯂꯥꯛꯂꯤ꯫ ꯃꯐꯝ ꯑꯗꯨ ꯌꯧꯕꯒ ꯊꯣꯏꯅꯨ ꯍꯦꯝꯕꯤꯁꯅꯥꯅ ꯄꯥꯏꯔꯛꯂꯤꯕ ꯄꯥꯇ꯭ꯔꯗꯨ ꯐꯠ ꯂꯧꯗꯨꯅ ꯑꯁꯨꯝꯅ ꯍꯥꯏꯔꯛꯂꯤ, "ꯏꯁꯤꯡꯁꯦ ꯑꯩ ꯁꯣꯛꯀꯠꯂꯛꯑꯒꯦ ꯄꯨꯟꯅ, ꯑꯗꯨꯒ ꯅꯪꯅ ꯁꯤꯗ ꯂꯦꯞꯄꯒ ꯑꯣꯛꯑꯣ꯫" ꯑꯁꯤ ꯍꯥꯏꯗꯨꯅ ꯊꯣꯏꯅꯨ ꯃꯈꯥꯗ ꯐꯠ ꯀꯨꯝꯈꯤ꯫ ꯑꯗꯨꯕꯨ ꯊꯣꯏꯅꯨꯅ ꯍꯦꯛ ꯀꯨꯝꯈꯤꯕꯒ ꯑꯍꯜ ꯑꯣꯏꯔꯕ ꯅꯨꯄꯥ ꯑꯃꯅ ꯌꯥꯝꯅ ꯋꯥꯅ ꯆꯦꯅꯥ ꯈꯥꯡꯕꯒꯤ ꯈꯣꯟꯖꯦꯜ ꯑꯃ ꯇꯥꯔꯛꯂꯝꯃꯤ꯫ ꯊꯣꯏꯅꯨ ꯈꯣꯟꯖꯦꯜ ꯑꯗꯨ ꯇꯥꯕꯗ ꯆꯞ ꯂꯦꯞꯄꯤ꯫ ꯑꯗꯨꯒ ꯇꯥꯔꯛꯂꯤꯕ ꯈꯣꯟꯖꯦꯜ ꯑꯗꯨꯕꯨ ꯃꯨꯟꯅ ꯇꯥꯁꯟꯅꯕ ꯍꯣꯠꯅꯩ꯫ ꯑꯃꯨꯛꯁꯨ ꯃꯥꯒꯤ ꯇꯨꯡ ꯑꯣꯏꯔꯞꯅ ꯂꯦꯞꯂꯤꯕ ꯍꯦꯟꯕꯤꯁꯅꯥꯗ ꯌꯦꯡꯂꯛꯂꯤ꯫ ꯍꯦꯟꯕꯤꯁꯅꯥꯁꯨ ꯇꯥꯔꯛꯂꯤꯕ ꯈꯣꯟꯖꯦꯜ ꯑꯗꯨ ꯀꯔꯤꯅꯣ ꯍꯥꯏꯅ ꯈꯟꯗꯨꯅ ꯊꯣꯏꯅꯨꯗ ꯃꯤꯠꯌꯦꯡ ꯇꯝꯂꯛꯂꯤ꯫ ꯈꯣꯟꯖꯦꯜ ꯑꯗꯨꯁꯨ ꯑꯁꯨꯝ ꯅꯥꯁꯣꯟ ꯄꯤꯛꯅ ꯇꯥꯔꯝꯕꯗꯒꯤ ꯑꯁꯨꯝ ꯑꯁꯨꯝ ꯍꯧꯔꯛꯂꯤ꯫ ꯊꯣꯏꯅꯨ ꯃꯌꯦꯛ ꯁꯦꯡꯂꯛꯂꯕꯗ ꯍꯦꯟꯕꯤꯁꯅꯥꯗ ꯑꯁꯨꯝꯅ ꯍꯥꯏꯔꯛꯂꯤ, "ꯍꯦꯟꯕꯤ, ꯅꯪ ꯑꯁ꯭ꯋꯥꯏꯐꯥꯎꯗ ꯆꯠꯇꯨꯅ ꯇꯥꯔꯤꯕ ꯑꯍꯜ ꯑꯃꯒꯤ ꯈꯣꯟꯖꯦꯜ ꯑꯁꯦ ꯑꯝꯇ ꯌꯦꯡꯕꯤꯔꯨꯆꯣ꯫ ꯑꯍꯜ ꯑꯁꯤꯒꯤ ꯈꯣꯟꯖꯦꯜ ꯑꯁꯦ ꯇꯥꯕꯗ ꯑꯍꯜꯗꯨ ꯌꯥꯝꯅ ꯋꯥꯕꯁꯨ ꯃꯥꯜꯂꯤ꯫ ꯈꯨꯗꯣꯡꯊꯤꯕ ꯑꯃ ꯊꯣꯛꯄꯒꯨꯝꯅꯁꯨ ꯇꯧꯏ꯫ ꯅꯪꯅ ꯆꯠꯈ꯭ꯔꯤꯉꯩ ꯑꯩ ꯏꯁꯤꯡꯁꯦ ꯁꯣꯛꯀꯠꯂꯝꯃꯒꯦ꯫" ꯍꯦꯟꯕꯤꯁꯅꯥ ꯊꯣꯏꯅꯨꯒꯤ ꯋꯥꯗꯨ ꯃꯃꯥꯏꯗꯨ ꯈꯖꯤꯛ ꯁꯨꯛꯏ꯫ ꯊꯣꯏꯅꯨꯁꯨ ꯍꯦꯟꯕꯤꯁꯅꯥꯒꯤ ꯃꯇꯧꯗꯨ ꯈꯪꯏ꯫ ꯑꯗꯨꯕꯨ ꯃꯍꯥꯛꯁꯨ ꯈꯪꯖꯤꯟꯅꯗꯕ ꯁꯥꯗꯨꯅ ꯑꯁꯨꯝꯅ ꯑꯃꯨꯛꯀ ꯍꯟꯅ ꯍꯥꯏꯔꯛꯂꯤ, "ꯆꯠꯂꯣꯃꯤ ꯍꯦꯟꯕꯤ, ꯑꯩ ꯑꯍꯟꯁꯤꯡꯒꯤ ꯈꯣꯟꯖꯦꯜ ꯑꯁꯦ ꯇꯥꯕ ꯉꯝꯗ꯭ꯔꯦꯕ꯫ ꯀꯣ, ꯆꯠꯂꯣ꯫ ꯑꯃꯨꯛꯇ ꯀꯔꯤ ꯇꯧꯕ ꯌꯥꯎꯔꯕꯒꯦ ꯍꯥꯏꯅ ꯌꯦꯡꯕꯤꯔꯨꯆꯣ꯫" ꯍꯦꯟꯕꯤꯁꯅꯥ ꯎꯄꯥꯏ ꯂꯩꯇꯦ꯫ ꯊꯣꯏꯅꯨꯅ ꯑꯗꯨꯝꯅ ꯑꯃꯨꯛꯀ ꯍꯟꯅ ꯍꯥꯏꯖꯤꯜꯂꯛꯄ ꯑꯗꯨꯗ ꯃꯍꯥꯛ ꯃꯁꯥꯗꯨ ꯌꯥꯝꯅ ꯇꯟꯅ ꯇꯟꯅ ꯈꯣꯟꯖꯦꯜ ꯑꯗꯨꯒꯤ ꯃꯥꯏꯀꯩ ꯇꯝꯅ ꯑꯁꯨꯝ ꯂꯥꯛꯂꯤ꯫ ꯑꯗꯨꯕꯨ ꯃꯍꯥꯛꯅ ꯑꯁꯨꯝ ꯂꯥꯛꯄꯗ ꯌꯥꯝꯅ ꯆꯥꯎꯕ ꯎꯈꯣꯡ ꯑꯃꯒꯤ ꯃꯈꯥꯗ ꯑꯍꯜ ꯑꯣꯏꯔꯕ ꯂꯥꯏꯅꯤꯡꯕ ꯅꯨꯄꯥ ꯑꯃꯅ ꯃꯈ꯭ꯋꯥꯡꯗꯨ ꯄꯥꯏꯗꯨꯅ ꯌꯥꯝꯅ ꯋꯥꯅ ꯍꯧꯒꯠꯀꯦ ꯍꯣꯠꯅꯔꯤꯕ ꯑꯗꯨ ꯎꯔꯝꯃꯤ꯫ ꯍꯦꯟꯕꯤꯁꯅꯥ ꯃꯇꯧꯗꯨ ꯎꯕꯗ ꯄ꯭ꯔꯞ ꯄ꯭ꯔꯞ ꯆꯪꯁꯤꯟꯗꯨꯅ ꯑꯁꯨꯝꯅ ꯀꯔꯤꯁꯨ ꯊꯧꯁꯥꯗꯅ ꯍꯥꯏꯔꯛꯂꯤ, "ꯑꯁ, ꯑꯍꯜ, ꯍꯧꯒꯠꯄ ꯉꯝꯗꯕꯒꯤꯕꯨ ꯑꯗꯨ ꯀꯟꯅ ꯂꯥꯎꯕ ꯍꯧꯅꯕ꯭ꯔꯣ? ꯑꯩꯅ ꯁꯣꯝꯗ ꯀꯔꯤ ꯀꯔꯤ ꯈꯨꯗꯣꯡꯊꯤꯕ ꯅꯪꯂꯕ ꯍꯥꯏꯅ ꯈꯜꯂꯨꯔꯦ꯫ ꯏꯁ, ꯑꯗꯨꯒꯗꯤ, ꯍꯥ ꯍꯥ꯫" ꯑꯍꯜ ꯑꯣꯏꯔꯕ ꯂꯥꯏꯅꯤꯡꯕ ꯅꯨꯄꯥ ꯑꯗꯨ ꯍꯦꯟꯕꯤꯁꯅꯥꯒꯤ ꯋꯥꯗ ꯑꯁꯨꯝꯅ ꯌꯥꯝꯅ ꯋꯥꯅ ꯍꯥꯏꯔꯛꯂꯤ, "ꯅꯨꯄꯤ ꯃꯆꯥ, ꯑꯩꯅ ꯂꯥꯎꯔꯤꯕ ꯑꯗꯨꯗꯤ ꯍꯧꯒꯠꯄ ꯉꯝꯗꯕꯒꯤ ꯅꯠꯇꯦꯀꯣ꯫ ꯎꯈꯣꯡ ꯑꯁꯤꯒꯤ ꯃꯈꯥꯗ ꯃꯇꯝ ꯀꯨꯏꯅ ꯑꯁꯨꯝ ꯐꯝꯖꯤꯟꯗꯨꯅ ꯂꯩꯔꯛꯄꯅ ꯍꯧꯒꯠꯀꯦ ꯍꯥꯏꯅ ꯍꯣꯠꯅꯔꯨꯕ ꯃꯇꯝꯗ ꯑꯩꯒꯤ ꯈ꯭ꯋꯥꯡ ꯑꯁꯦ ꯌꯥꯝꯅ ꯅꯥꯔꯛꯄꯅ ꯃꯔꯝ ꯑꯣꯏꯗꯨꯅ ꯆꯩꯅꯥ ꯑꯗꯨ ꯈꯥꯡꯕ ꯉꯝꯗ ꯈꯣꯟꯖꯦꯜ ꯊꯣꯛꯅ ꯂꯥꯎꯈꯤꯕꯅꯤ꯫" ꯍꯦꯟꯕꯤꯁꯅꯥꯗꯤ ꯑꯗꯨꯃꯛ ꯍꯟꯗꯛꯁꯨ ꯊꯧꯁꯥꯗ, "ꯍꯥ ꯍꯥ, ꯑꯍꯜ, ꯅꯪꯒꯤ ꯋꯥꯁꯤ ꯌꯥꯝꯅꯕꯨ ꯅꯨꯡꯉꯥꯏꯔꯤꯌꯦ꯫ ꯑꯩꯗꯤ ꯑꯣꯟꯊꯣꯛꯅ ꯅꯣꯛꯅꯤꯡꯈ꯭ꯔꯦꯍꯦ꯫" ꯂꯥꯏꯅꯤꯡꯕ ꯅꯨꯄꯥ ꯑꯗꯨꯅ, "ꯅꯨꯄꯤ ꯃꯆꯥ, ꯑꯩꯒꯤ ꯃꯇꯦꯡ ꯑꯃꯨꯛꯇ ꯄꯥꯡꯉꯨ꯫ ꯑꯩꯒꯤ ꯍꯛꯆꯥꯡ ꯑꯁꯦ ꯄꯥꯏꯗꯨꯅ ꯑꯝꯇ ꯁꯝꯕꯤꯌꯨ꯫ ꯑꯩ ꯍꯧꯒꯠꯇꯨꯅ ꯂꯦꯞꯅꯕ ꯑꯃꯨꯛꯇ ꯍꯣꯠꯅꯒꯦ꯫ ꯅꯪꯅ ꯑꯩꯒꯤ ꯃꯇꯦꯡ ꯑꯁꯦ ꯄꯥꯡꯕꯤꯔꯕꯗꯤ ꯅꯪꯅ ꯑꯄꯥꯝꯕ ꯄꯣꯠꯁꯛ ꯑꯃ ꯑꯩꯅ ꯁꯣꯏꯗꯅ ꯄꯤꯒꯅꯤ꯫" ꯍꯦꯝꯕꯤꯁꯅꯥꯅ, "ꯑꯦ, ꯑꯣꯏ, ꯑꯍꯜ, ꯑꯩꯅ ꯄꯥꯝꯕ ꯄꯣꯠꯁꯛ ꯑꯃ ꯁꯣꯏꯗꯅ ꯄꯤꯒꯅꯤ ꯀꯥꯏꯅ꯫ ꯅꯪꯕꯨ ꯑꯩꯅ ꯄꯥꯝꯂꯤꯕ ꯄꯣꯠꯁꯛ ꯑꯁꯦ ꯀꯔꯤꯅꯣ ꯈꯪꯖꯕ꯭ꯔꯣ?" ꯂꯥꯏꯅꯤꯡꯕ ꯅꯨꯄꯥ ꯑꯗꯨ ꯅꯣꯛꯐꯦꯠ ꯇꯧꯅ, "ꯈꯪꯉꯦꯅꯦ, ꯅꯨꯄꯤ ꯃꯆꯥ꯫ ꯅꯪꯅ ꯃꯇꯝ ꯄꯨꯝꯕꯗ ꯄꯥꯝꯗꯨꯅ ꯂꯥꯛꯂꯤꯕ ꯂꯩꯕꯥꯛ ꯑꯃꯒꯤ ꯅꯤꯡꯊꯧꯒ ꯅꯪꯒ ꯂꯨꯍꯣꯡꯕ, ꯅꯤꯡꯊꯧꯒꯤ ꯅꯨꯄꯤ ꯑꯣꯏꯕ ꯑꯁꯤ ꯅꯠꯇ꯭ꯔꯣ ꯅꯪꯒꯤ ꯄꯥꯟꯗꯝ ꯍꯥꯏꯕꯕꯨ? ꯅꯪꯅ ꯑꯩꯒꯤ ꯃꯇꯦꯡ ꯀꯔꯤꯒꯨꯝꯕ ꯄꯥꯡꯕ ꯊꯣꯛꯂꯕ, ꯅꯪꯅ ꯅꯤꯡꯂꯤꯕ ꯑꯗꯨ ꯅꯨꯃꯤꯠ 5ꯅꯤꯒꯤ ꯃꯅꯨꯡꯗ ꯁꯣꯏꯗꯅ ꯄꯥꯡꯒꯅꯤ꯫ ꯑꯩ ꯑꯁꯦ ꯑꯁꯝꯕ ꯅꯠꯇꯦ꯫" ꯍꯦꯟꯕꯤꯁꯅꯥ ꯑꯍꯜ ꯑꯣꯏꯔꯕ ꯂꯥꯏꯅꯤꯡꯕ ꯅꯨꯄꯥ ꯑꯗꯨꯒꯤ ꯋꯥꯗ ꯋꯥꯈꯟꯗ ꯑꯁꯨꯝꯅ ꯈꯜꯂꯛꯂꯤ, "ꯑꯩꯒꯤ ꯑꯄꯥꯝꯕꯒꯁꯦ ꯑꯩꯅ ꯍꯥꯏꯈꯤꯕꯁꯨ ꯂꯩꯇꯦ, ꯑꯗꯨꯒ ꯃꯥꯅ ꯈꯪꯂꯝꯂꯤꯅꯦ꯫ ꯑꯩꯕꯨ ꯑꯩꯒꯤ ꯃꯇꯝ ꯀꯨꯏꯅꯗꯒꯤ ꯈꯟꯖꯗꯨꯅ ꯂꯥꯛꯂꯤꯕ ꯑꯁꯦ ꯊꯨꯡꯅꯕ ꯑꯍꯜ ꯑꯁꯤꯒꯤ ꯃꯇꯦꯡ ꯄꯥꯡꯂꯁꯤꯔꯥ? ꯍꯦꯔꯥ, ꯄꯥꯡꯂꯒꯦꯗ꯫ ꯑꯗꯨꯒ ꯑꯩꯒꯤ ꯑꯄꯥꯝꯕꯗꯨ ꯃꯥꯅ ꯍꯥꯏꯔꯤꯕ ꯅꯨꯃꯤꯠ 5ꯅꯤ ꯑꯁꯤꯗ ꯐꯪꯕ꯭ꯔꯥ ꯍꯥꯏꯕꯗꯨ ꯑꯩ ꯌꯦꯡꯂꯒꯦ꯫" ꯑꯁꯤ ꯈꯟꯗꯨꯅ ꯍꯦꯟꯕꯤꯁꯅꯥ ꯑꯍꯜ ꯑꯣꯏꯔꯕ ꯂꯥꯏꯅꯤꯡꯕ ꯅꯨꯄꯥ ꯑꯗꯨꯒꯤ ꯃꯅꯥꯛꯇ ꯐꯠ ꯆꯪꯁꯤꯜꯂꯤ꯫ ꯑꯗꯨꯒ ꯂꯥꯏꯅꯤꯡꯕ ꯅꯨꯄꯥ ꯑꯗꯨꯒꯤ ꯃꯇꯦꯡ ꯄꯥꯡꯂꯝꯃꯤ꯫ ꯑꯁꯨꯝꯅ ꯍꯦꯟꯕꯤꯁꯅꯥꯁꯨ ꯂꯥꯏꯅꯤꯡꯕ ꯅꯨꯄꯥ ꯑꯗꯨꯒꯤ ꯃꯇꯦꯡ ꯄꯥꯡꯂꯝꯗꯨꯅ ꯊꯣꯏꯅꯨꯒꯤ ꯃꯅꯥꯛꯇ ꯑꯃꯨꯛ ꯂꯥꯛꯂꯝꯃꯤ꯫ ꯑꯗꯨꯒ ꯊꯣꯛꯈ꯭ꯔꯤꯕ ꯋꯥꯔꯤ ꯄꯨꯝꯕ ꯊꯣꯏꯅꯨꯗ ꯑꯃꯠꯇ ꯆꯤꯠꯊꯗ ꯇꯝꯂꯝꯃꯤ꯫ ꯊꯣꯏꯅꯨ ꯍꯦꯟꯕꯤꯁꯅꯥꯅ ꯂꯤꯔꯛꯂꯤꯕ ꯋꯥꯔꯤꯗꯨ ꯇꯥꯔꯒ ꯑꯁꯨꯝꯅ ꯍꯥꯏꯔꯛꯂꯤ, "ꯍꯦꯟꯕꯤ, ꯑꯍꯜ ꯑꯗꯨꯒꯤ ꯋꯥꯗꯨ ꯇꯁꯦꯡꯅ ꯑꯁꯦꯡꯕ ꯑꯆꯨꯝꯕꯁꯨ ꯑꯣꯏꯔꯝꯕꯁꯨ ꯌꯥꯏ꯫ ꯑꯗꯨꯅ ꯑꯃꯨꯛꯇꯪꯗꯤ ꯌꯦꯡꯊꯣꯛꯂꯨꯁꯦ꯫ ꯑꯩꯅꯁꯨ ꯉꯔꯥꯡꯗꯤ ꯄꯥꯎꯗꯤ ꯇꯥꯈꯤꯕꯅꯦ꯫ ꯃꯁꯦꯟ ꯑꯁꯦ ꯀꯣꯅꯨꯡꯗ ꯂꯩꯕꯥꯛ ꯃꯔꯤꯒꯤ ꯅꯤꯡꯊꯧꯁꯤꯡꯒꯤ ꯄꯨꯟꯅ ꯔꯥꯖꯀꯨꯃꯥꯔꯤ ꯈꯟꯕꯒꯤ ꯈꯨꯠꯂꯥꯏꯒꯤ ꯆꯥꯡꯌꯦꯡ ꯑꯃ ꯄꯥꯡꯊꯣꯛꯀꯅꯤ ꯍꯥꯏꯅ꯫ ꯃꯗꯨꯗ ꯂꯩꯕꯥꯛ ꯂꯩꯕꯥꯛꯇꯒꯤ ꯔꯥꯖꯀꯨꯃꯥꯔꯤ ꯀꯌꯥ ꯑꯃꯁꯨ ꯂꯥꯛꯇꯨꯅ ꯆꯥꯡꯌꯦꯡ ꯑꯗꯨꯗ ꯌꯥꯎꯔꯤꯕ ꯅꯤꯡꯊꯧ ꯃꯔꯤ ꯑꯗꯨꯒꯤ ꯃꯔꯛꯇꯒꯤ ꯃꯁꯥ ꯃꯁꯥꯒꯤ ꯑꯄꯥꯝꯕ ꯅꯤꯡꯊꯧ ꯃꯈꯩꯁꯨ ꯈꯟꯅꯒꯅꯤ ꯍꯥꯏꯔꯤ꯫ ꯃꯗꯨꯗ ꯅꯪꯁꯨ ꯑꯃꯨꯛꯇꯪ ꯆꯠꯇꯨꯅ ꯌꯦꯡꯂꯨꯁꯤ꯫ ꯀꯅꯥꯅ ꯈꯪꯅꯤ, ꯑꯩꯒꯤ ꯏꯇꯥ ꯅꯨꯡꯁꯤꯕꯤꯒꯤ ꯃꯥꯂꯪꯒꯤ ꯃꯕꯨꯡꯉꯣ ꯑꯗꯨꯁꯨ ꯌꯥꯎꯔꯝꯕ꯭ꯔꯥ ꯍꯥꯏꯕ?" ꯍꯦꯟꯕꯤꯁꯅꯥ ꯊꯣꯏꯅꯨꯒꯤ ꯑꯔꯣꯏꯕ ꯋꯥꯍꯩ ꯑꯗꯨꯗ ꯃꯍꯥꯛꯁꯨ ꯅꯣꯛꯐꯦꯠ ꯇꯧꯏ꯫ ꯑꯁꯨꯝꯅ ꯃꯇꯝꯗꯤ ꯑꯁꯨꯝ ꯂꯦꯞꯄ ꯂꯩꯇꯅ ꯆꯠꯈꯤꯕꯅ ꯉꯁꯤ ꯑꯁꯤꯅꯤ꯫ ꯍꯦꯝꯕꯤꯁꯅꯥꯅ ꯂꯩꯔꯤꯕ ꯂꯩꯕꯥꯛ ꯑꯗꯨꯒꯤ ꯀꯣꯅꯨꯡꯗ ꯑꯆꯧꯕ ꯆꯥꯡꯌꯦꯡ ꯑꯃ ꯄꯥꯡꯊꯣꯛꯀꯅꯤ ꯍꯥꯏꯕꯗꯨ꯫ ꯍꯦꯝꯕꯤꯁꯅꯥ ꯂꯣꯏꯔꯦ꯫ ꯑꯃꯨꯛꯇꯣꯏꯕ ꯁꯣꯝꯗ ꯑꯌꯨꯛꯇꯒꯤ ꯍꯧꯔꯦ ꯃꯍꯥꯛꯅ ꯃꯈꯦꯠ ꯁꯦꯝꯒꯠꯂꯛꯂꯤꯕꯁꯤ꯫ ꯃꯆꯥꯒꯤ ꯃꯇꯧꯗꯨ ꯎꯕꯗ ꯏꯅꯥꯎ ꯃꯆꯥ ꯍꯦꯝꯕꯤꯁꯅꯥꯒꯤ ꯃꯅꯥꯛꯇ ꯆꯪꯁꯤꯜꯂꯛꯇꯨꯅ ꯑꯁꯨꯝꯅ ꯍꯥꯏꯔꯛꯂꯤ, "ꯍꯦꯟꯕꯤ, ꯉꯁꯤ ꯑꯁꯤꯕꯨ ꯀꯔꯤ ꯂꯩꯒꯦ? ꯏꯆꯥꯅ ꯌꯥꯝꯅ ꯍꯔꯥꯎꯔꯤꯕ ꯑꯁꯤꯕꯣ? ꯏꯃꯥꯗꯤ ꯒ꯭ꯌꯥꯟꯒ ꯑꯃ ꯏꯉꯥꯎ ꯉꯥꯎꯔꯦ꯫" ꯍꯦꯝꯕꯤꯁꯅꯥ ꯃꯤꯡꯁꯦꯟ ꯑꯗꯨꯗ ꯑꯗꯨꯃꯛ ꯌꯦꯡꯗꯨꯅ, "ꯍꯣ, ꯅꯌꯥ ꯅꯨꯄꯥꯗꯣ ꯎꯅꯔꯨꯒꯦ꯫" ꯏꯅꯥꯎ ꯑꯃꯨꯛꯀ ꯍꯦꯟꯅ ꯍꯦꯝꯕꯤꯁꯅꯥ ꯑꯗꯨꯒꯤ ꯋꯥꯍꯩꯗꯨ ꯉꯥꯎꯕ ꯍꯥꯏꯗꯨ ꯑꯣꯏꯔꯦ꯫ ꯏꯅꯥꯎꯅ, "ꯍꯥ? ꯀꯅꯥꯒꯤ?" ꯍꯦꯝꯕꯤꯁꯅꯥꯅ, "ꯑꯁ, ꯏꯃꯥ, ꯒ꯭ꯌꯥꯟꯗꯣ ꯇꯥꯗ꯭ꯔꯗꯤ ꯑꯁ꯭ꯋꯥꯏꯗ ꯑꯝꯇ ꯆꯠꯊꯣꯛꯑꯣ꯫ ꯑꯩ ꯂꯣꯏꯁꯟꯐꯝꯒ ꯑꯃꯠꯇ ꯈꯪꯗ꯭ꯔꯦ꯫" ꯑꯁꯨꯝꯅ ꯍꯦꯝꯕꯤꯁꯅꯥꯁꯨ ꯂꯣꯏꯁꯟꯕ ꯂꯣꯏꯔꯗꯨꯅ ꯊꯣꯏꯅꯨꯒ ꯄꯨꯟꯅ ꯀꯣꯅꯨꯡ ꯇꯝꯅ ꯈꯣꯡꯁꯥꯜꯂꯛꯂꯤ꯫ ꯃꯈꯣꯏ ꯑꯅꯤꯁꯨ ꯑꯁꯨꯝ ꯂꯥꯛꯄꯅ ꯃꯤꯌꯥꯝꯅ ꯐꯝꯅꯔꯤꯕ ꯑꯗꯨꯒꯤ ꯈꯔ ꯃꯃꯥꯡ ꯑꯣꯏꯔꯞ ꯆꯪꯁꯤꯟꯗꯨꯅ ꯐꯝꯂꯤ꯫ ꯑꯗꯨꯒ ꯆꯥꯡꯌꯦꯡꯗꯨ ꯌꯦꯡꯕꯁꯨ ꯌꯥꯎꯔꯤ꯫ ꯁꯣꯝꯗ ꯅꯥꯀꯟ ꯑꯃꯔꯣꯝꯗꯁꯨ ꯂꯩꯕꯥꯛ ꯃꯔꯤꯒꯤ ꯅꯤꯡꯊꯧ ꯑꯣꯏꯔꯤꯕ ꯄꯥꯔꯤ, ꯄꯥꯏꯈꯣꯝꯕ, ꯌꯨꯍꯦꯟꯕ, ꯅꯤꯡꯊꯦꯝ, ꯃꯈꯣꯏ ꯃꯔꯤꯗꯨ ꯈꯨꯠꯂꯥꯏꯒꯤ ꯑꯣꯏꯕ ꯆꯥꯡꯌꯦꯡ ꯃꯊꯪ ꯃꯊꯪ ꯑꯁꯨꯝ ꯇꯧꯔꯛꯂꯤ꯫ ꯑꯗꯨꯕꯨ ꯈꯪꯍꯧꯗꯦ, ꯄꯥꯏꯈꯣꯝꯕꯒꯤ ꯃꯤꯠꯌꯦꯡꯗꯨ ꯍꯦꯝꯕꯤꯁꯅꯥꯗ ꯊꯝꯈꯤꯕ꯫ ꯄꯥꯏꯈꯣꯝꯕ ꯍꯦꯝꯕꯤꯁꯅꯥꯕꯨ ꯎꯔꯨꯕ ꯃꯤꯀꯨꯞꯇ ꯃꯈꯨꯠꯇ ꯄꯥꯏꯔꯝꯕ ꯈꯨꯠꯂꯥꯏ ꯑꯗꯨ ꯃꯈꯥꯗ ꯄꯣꯞ ꯂꯥꯎꯅ ꯊꯥꯗꯈꯤ꯫ ꯑꯗꯨꯒ ꯃꯐꯝ ꯑꯗꯨꯗ ꯂꯩꯔꯤꯕ ꯀꯅꯥꯕꯨꯁꯨ ꯍꯟꯅ ꯌꯦꯡꯂꯨꯕ ꯂꯩꯇ ꯍꯦꯝꯕꯤꯁꯅꯥꯒꯤ ꯃꯅꯥꯛꯇ ꯆꯪꯁꯤꯟꯈꯤ꯫ ꯃꯇꯧꯗꯨꯗ ꯄꯥꯔꯤ, ꯌꯨꯍꯦꯟꯕ ꯑꯃꯗꯤ ꯅꯤꯡꯊꯦꯝ, ꯃꯈꯣꯏ ꯑꯍꯨꯝꯁꯨ ꯄꯨꯟꯅ ꯄꯥꯏꯈꯣꯝꯕꯒꯤ ꯃꯤꯠꯌꯦꯡꯐꯝ ꯑꯗꯣꯝꯗ ꯃꯤꯠꯌꯦꯡꯗꯨ ꯊꯝꯂꯛꯂꯤ꯫ ꯑꯗꯨꯕꯨ ꯃꯈꯣꯏ ꯑꯍꯨꯝ ꯄꯨꯝꯕ ꯍꯦꯝꯕꯤꯁꯅꯥꯕꯨ ꯍꯦꯛ ꯎꯕꯒ ꯋꯥꯈꯜ ꯈꯟꯗꯕ ꯉꯝꯗ ꯃꯈꯣꯏ ꯑꯍꯨꯝꯁꯨ ꯄꯨꯟꯅ ꯃꯁꯥ ꯃꯁꯥꯅ ꯄꯥꯏꯅꯔꯝꯂꯤꯕ ꯈꯨꯠꯂꯥꯏꯁꯤꯡꯗꯨ ꯃꯈꯥꯗ ꯄꯣꯞ ꯊꯥꯗꯅꯗꯨꯅ ꯍꯦꯝꯕꯤꯁꯅꯥꯒꯤ ꯃꯅꯥꯛ ꯇꯝꯅ ꯆꯪꯁꯤꯜꯂꯛꯂꯤ꯫ ꯍꯦꯝꯕꯤꯁꯅꯥꯁꯨ ꯃꯇꯧꯗꯨ ꯎꯕꯗ ꯇꯁꯦꯡꯅ ꯃꯤꯍꯨꯟ ꯁꯨꯗ꯭ꯔꯦ꯫ ꯃꯍꯥꯛ ꯄꯥꯈꯠꯅ ꯊꯣꯏꯅꯨꯒꯤ ꯃꯈꯨꯠꯇꯨ ꯆꯦꯠꯅ ꯄꯥꯏꯁꯤꯟꯗꯨꯅ ꯑꯁꯨꯝꯅ ꯍꯥꯏꯔꯛꯂꯤ, "ꯊꯣꯏꯅꯨ, ꯑꯍꯜ ꯑꯗꯨꯒꯤ ꯋꯥꯗꯨꯕꯨ ꯑꯁꯦꯡꯕꯃꯛ ꯑꯣꯏꯔꯤꯕ꯭ꯔꯣ?" ꯊꯣꯏꯅꯨꯁꯨ ꯈꯪꯗꯦ ꯍꯥꯏꯕꯒꯨꯝ ꯃꯉꯛ ꯅꯣꯝꯃꯤ꯫ ꯄꯥꯏꯈꯣꯝꯕꯁꯨ ꯁꯣꯝꯗ ꯑꯁꯨꯝ ꯆꯪꯁꯤꯜꯂꯛꯄꯅ ꯍꯦꯝꯕꯤꯁꯅꯥꯒꯤ ꯃꯃꯥꯡꯗ ꯐꯠ ꯂꯦꯞꯁꯤꯜꯂꯤ꯫ ꯑꯗꯨꯒ ꯑꯁꯨꯝꯅ ꯍꯥꯏꯔꯛꯂꯤ, "ꯐꯖꯕ ꯄꯨꯝꯕꯒꯤ ꯃꯄꯨꯗꯤ ꯅꯍꯥꯛꯅꯤ꯫ ꯅꯤꯡꯊꯤꯖꯔꯕꯤ, ꯅꯪꯕꯨ ꯉꯁꯤ ꯍꯥꯏꯕ ꯅꯨꯃꯤꯠ ꯑꯁꯤꯗꯒꯤ ꯅꯤꯡꯊꯧ ꯄꯥꯝ ꯍꯥꯏꯕ ꯑꯩꯍꯥꯛꯀꯤ ꯇꯥꯂꯣꯏ ꯑꯣꯏꯖꯕꯒꯤ ꯑꯌꯥꯕ ꯄꯤꯕꯤꯌꯨꯗꯣ ꯅꯍꯥꯛꯅ꯫" ꯃꯍꯥꯛꯅ ꯑꯗꯨꯝꯅ ꯍꯦꯛ ꯍꯥꯏꯈꯤꯕꯒ ꯅꯥꯀꯟꯗꯒꯤ ꯌꯨꯍꯦꯟꯕꯁꯨ, "ꯅꯤꯡꯊꯤꯕꯤ, ꯅꯪꯕꯨ ꯑꯩꯒꯤ ꯅꯨꯄꯤ ꯑꯣꯏꯅ ꯑꯩꯒꯤ ꯂꯩꯕꯥꯛ ꯑꯗꯨꯒꯤ ꯃꯍꯥꯔꯥꯅꯤꯒꯤ ꯐꯝ ꯍꯥꯞꯆꯒꯦꯗꯣ꯫ ꯑꯩꯒꯤ ꯀꯣꯅꯨꯡꯗ ꯆꯠꯁꯤ꯫ ꯑꯩꯕꯨ ꯅꯪꯒꯤ ꯃꯄꯣꯛꯁꯤꯃꯒꯤ ꯅꯄꯨꯔꯣꯏꯕ ꯑꯣꯏꯍꯟꯕꯤꯌꯨꯗꯣ꯫" ꯄꯥꯏꯈꯣꯝꯕ ꯑꯃꯗꯤ ꯌꯨꯍꯦꯟꯕꯒꯤ ꯋꯥꯗꯨ ꯇꯥꯔꯒ ꯄꯥꯔꯤ ꯑꯃꯗꯤ ꯅꯤꯡꯊꯦꯝ ꯃꯈꯣꯏ ꯑꯅꯤꯁꯨ ꯁꯥꯎꯅ ꯄꯨꯟꯅ, "ꯀꯔꯤ? ꯃꯥꯗꯤ ꯑꯩꯒꯤ, ꯑꯩ ꯈꯛꯇꯒꯤ ꯑꯣꯏꯒꯗꯕꯅꯤ꯫ ꯅꯈꯣꯏꯒꯤꯗꯤ ꯂꯥꯛꯂꯤꯕ ꯔꯥꯖꯀꯨꯃꯥꯔꯤ ꯃꯌꯥꯝ ꯑꯁꯤꯗꯒꯤ ꯑꯃ ꯈꯜꯂꯨ꯫" ꯌꯨꯍꯦꯟꯕꯅ, "ꯑꯩꯅ ꯃꯤꯠꯌꯦꯡ ꯊꯝꯈ꯭ꯔꯕ ꯄꯣꯠꯁꯛ ꯑꯃꯕꯨ ꯅꯈꯣꯏꯅ ꯃꯤꯠꯌꯦꯡ ꯀꯥꯔꯟ ꯆꯜꯂꯛꯄ ꯁꯥꯔꯤꯌꯦ꯫ ꯍꯩ, ꯅꯇꯤꯛ ꯂꯩꯔꯕꯗꯤ ꯑꯩꯒ ꯍꯥꯟꯅ ꯃꯥꯌꯣꯛꯅꯁꯤꯗꯣ꯫ ꯑꯩꯅ ꯉꯝꯂꯒꯅ ꯅꯨꯖꯥ ꯑꯁꯤ ꯑꯩꯒꯤ ꯑꯣꯏꯕ, ꯅꯈꯣꯏꯅ ꯉꯝꯂꯒꯅ ꯅꯈꯣꯏꯒꯤ ꯑꯣꯏꯖꯧꯍꯦ꯫" ꯁꯣꯝꯗꯁꯨ ꯍꯦꯝꯕꯤꯁꯅꯥꯗꯨ ꯑꯣꯏꯔꯛꯂꯤꯕ ꯐꯤꯕꯝ ꯑꯗꯨꯗ ꯃꯍꯥꯛ ꯅꯤꯡꯊꯧꯒꯤ ꯅꯨꯄꯤ ꯑꯣꯏꯅꯤꯡꯂꯝꯕ ꯋꯥꯈꯜꯒꯗꯨ ꯄꯨꯝꯆꯥꯏ ꯆꯥꯏꯈ꯭ꯔꯦ꯫ ꯑꯣꯏꯔꯤꯕ ꯐꯤꯕꯝꯗꯨꯅ ꯃꯍꯥꯛ ꯃꯁꯥꯗꯨ ꯇꯁꯦꯡꯅ ꯑꯀꯤꯕ ꯄꯣꯛꯂꯦ꯫ ꯃꯍꯥꯛ ꯀꯤꯅ ꯊꯣꯏꯅꯨꯗ ꯑꯁꯨꯝꯅ ꯍꯥꯏꯔꯛꯂꯤ, "ꯊꯣꯏꯅꯨ, ꯆꯦꯜꯍꯧꯔꯁꯤꯔꯥ?" ꯊꯣꯏꯅꯨ ꯍꯦꯝꯕꯤꯁꯅꯥꯒꯤ ꯋꯥꯗ ꯍꯦꯝꯕꯤꯁꯅꯥꯗ ꯐꯠ ꯌꯦꯡꯂꯛꯂꯤ꯫ ꯑꯗꯨꯒ ꯃꯍꯥꯛꯁꯨ ꯇꯞꯅ ꯃꯉꯛ ꯑꯗꯨ ꯅꯣꯝꯃꯤ, ꯍꯣꯏ ꯍꯥꯏꯕꯒꯨꯝꯅ꯫ ꯑꯁꯨꯝꯅ ꯃꯈꯣꯏ ꯑꯅꯤ ꯇꯥꯟꯖꯥ ꯑꯃ ꯌꯦꯡꯗꯨꯅ ꯃꯐꯝ ꯑꯗꯨꯗ ꯀꯅꯥꯁꯨ ꯎꯗ꯭ꯔꯤꯉꯩ ꯆꯦꯟꯊꯣꯔꯛꯂꯦ꯫ ꯃꯐꯝ ꯑꯗꯨꯗ ꯃꯈꯣꯏ ꯑꯅꯤ ꯁꯨꯝ ꯊꯣꯛꯂꯛꯄꯗ ꯂꯥꯏꯅꯤꯡꯕ ꯅꯨꯄꯥ ꯑꯗꯨ ꯑꯃꯨꯛ ꯊꯦꯡꯅꯔꯝꯃꯤ꯫ ꯍꯦꯟꯕꯤꯁꯅꯥ ꯂꯥꯏꯅꯤꯡꯕ ꯅꯨꯄꯥ ꯑꯗꯨ ꯎꯕꯗ ꯑꯁꯨꯝꯅ ꯃꯈꯨꯠ ꯑꯅꯤꯗꯨ ꯂꯣꯟꯅꯗꯨꯅ ꯍꯥꯏꯔꯛꯂꯤ, "ꯑꯍꯜ, ꯑꯩ ꯅꯤꯡꯊꯧꯒꯤ ꯅꯨꯄꯤꯒ ꯑꯣꯏꯅꯤꯡꯕ ꯑꯃꯠꯇ ꯄꯣꯛꯇ꯭ꯔꯦ꯫ ꯅꯪꯒꯤ ꯕꯣꯔꯗꯣ ꯑꯩ ꯍꯟꯗꯣꯛꯆꯔꯒꯦ꯫ ꯑꯃꯨꯛꯇ ꯑꯩꯅ ꯍꯥꯏꯖꯕꯁꯦ ꯇꯥꯕꯤꯗꯨꯅ ꯑꯩ ꯉꯁꯤꯗꯒꯤ ꯒ꯭ꯌꯥꯟ ꯇꯥꯔꯦ꯫" ꯂꯥꯏꯅꯤꯡꯕ ꯅꯨꯄꯥ ꯑꯗꯨ ꯍꯦꯟꯕꯤꯁꯅꯥꯒꯤ ꯃꯇꯧꯗꯨ ꯅꯨꯡꯁꯤꯕ ꯄꯣꯛꯂꯨꯗꯨꯅ ꯑꯁꯨꯝꯅ ꯍꯥꯏꯔꯛꯂꯤ, "ꯅꯪꯅ ꯄꯥꯝꯖꯕ ꯑꯗꯨꯒꯤ ꯃꯇꯨꯡ ꯏꯟꯅ ꯑꯩꯅ ꯅꯪꯕꯨ ꯅꯪꯒꯤ ꯑꯄꯥꯝꯕꯗꯨ ꯊꯨꯡꯁꯅꯨ ꯍꯥꯏꯅ ꯄꯤꯈꯤꯕꯅꯤ꯫ ꯑꯗꯨꯕꯨ ꯅꯪꯅ ꯄꯥꯝꯗ꯭ꯔꯦ ꯍꯥꯏꯔꯕꯅꯤꯅ ꯑꯩꯅ ꯂꯧꯁꯤꯟꯕ ꯇꯥꯔꯦ꯫ ꯑꯗꯨꯒ ꯉꯁꯤ ꯅꯪꯅ ꯀꯣꯅꯨꯡꯗ ꯆꯠꯂꯝꯕ ꯑꯗꯨꯁꯨ ꯀꯅꯥꯒꯨꯝꯕ ꯑꯃꯅ ꯇꯨꯡꯗ ꯊꯤꯒꯠꯂꯛꯄ ꯊꯣꯛꯂꯕꯁꯨ ꯀꯅꯥ ꯑꯃꯠꯇꯅ ꯈꯪꯕ ꯉꯝꯗꯕ ꯑꯣꯏꯔꯁꯅꯨ꯫" ꯍꯦꯟꯕꯤꯁꯅꯥ ꯂꯥꯏꯅꯤꯡꯕ ꯑꯗꯨꯅ ꯍꯔꯥꯎꯅ ꯌꯥꯕꯤꯔꯛꯄ ꯑꯗꯨꯗ ꯇꯁꯦꯡꯅ ꯍꯔꯥꯎꯈ꯭ꯔꯦ꯫ ꯃꯍꯥꯛ ꯍꯔꯥꯎꯅ ꯂꯥꯏꯅꯤꯡꯕ ꯑꯗꯨꯕꯨ ꯈꯨꯔꯨꯝꯖꯩ꯫ ꯂꯥꯏꯅꯤꯡꯕ ꯑꯗꯨꯁꯨ ꯍꯦꯟꯕꯤꯁꯅꯥꯒꯤ ꯏꯄꯪ ꯄꯪꯖꯕ ꯃꯇꯧꯗꯨꯕꯨ ꯍꯦꯟꯅ ꯅꯨꯡꯁꯤꯕ ꯄꯣꯛꯂꯗꯨꯅ ꯑꯁꯨꯝꯅ ꯕꯣꯔ ꯑꯃꯁꯨ ꯄꯤꯕꯤꯔꯛꯏ꯫ "ꯆꯠꯂꯨ, ꯍꯧꯖꯤꯛꯇꯤ ꯀꯅꯥꯒꯨꯝꯕ ꯃꯤꯁꯛ ꯑꯃꯅ ꯅꯪꯕꯨ ꯋꯥꯅ ꯉꯥꯏꯔꯤ꯫ ꯃꯍꯥꯛꯀꯤ ꯃꯐꯝꯗ ꯆꯠꯇꯨꯅ ꯅꯪꯅ ꯂꯥꯟꯖꯈꯤꯕ ꯈꯨꯗꯤꯡ ꯂꯥꯜꯂꯦ ꯍꯥꯏꯅ ꯍꯥꯏꯖꯔꯨꯆꯣ꯫ ꯅꯪꯅ ꯑꯗꯨꯝꯅ ꯍꯥꯏꯖꯕꯗ ꯃꯤꯁꯛ ꯑꯗꯨꯅ ꯁꯣꯏꯗꯅ ꯅꯪꯕꯨ ꯉꯥꯛꯄꯤꯒꯅꯤ꯫" ꯍꯦꯟꯕꯤꯁꯅꯥ ꯌꯥꯝꯅ ꯉꯛꯅ, "ꯀꯅꯥ?" ꯂꯥꯏꯅꯤꯡꯕ ꯅꯨꯄꯥ ꯑꯗꯨꯅ, "ꯅꯪꯒꯤ ꯌꯨꯝꯗ ꯅꯣꯡꯃ ꯅꯪꯅ ꯊꯤꯅ ꯆꯩꯕꯤꯗꯨꯅ ꯊꯥꯈꯤꯕ ꯃꯤꯁꯛ ꯑꯗꯣ꯫" ꯍꯦꯟꯕꯤꯁꯅꯥ ꯍꯧꯖꯤꯛꯇꯗ ꯂꯥꯏꯅꯤꯡꯕ ꯅꯨꯄꯥ ꯑꯗꯨꯒꯤ ꯋꯥꯗꯨ ꯋꯥꯈꯜ ꯇꯥꯔꯛꯂꯦ꯫ ꯋꯥꯈꯜ ꯇꯥꯔꯛꯂꯕ ꯃꯇꯝ ꯑꯁꯤꯗꯗꯤ ꯃꯍꯥꯛꯅ ꯕꯣꯌꯥꯏꯒꯤ ꯃꯐꯝꯗ ꯇꯧꯈꯤꯕ ꯑꯗꯨ ꯇꯁꯦꯡꯅ ꯅꯤꯡꯉꯝꯂꯛꯇ꯭ꯔꯦ꯫ ꯃꯍꯥꯛ ꯃꯅꯥꯛꯇ ꯂꯩꯔꯤꯕ ꯂꯥꯏꯅꯤꯡꯕ ꯅꯨꯄꯥ ꯑꯃꯗꯤ ꯊꯣꯏꯅꯨꯗ ꯀꯔꯤꯁꯨ ꯍꯥꯏꯔꯝꯗ ꯕꯣꯌꯥꯏ ꯍꯣꯏ ꯇꯝꯅ ꯊꯨꯅ ꯆꯦꯟꯖ ꯇꯧꯗꯨꯅ ꯑꯗꯨꯃꯛ ꯆꯠꯈꯤ꯫ ꯑꯁꯨꯝꯅ ꯃꯍꯥꯛꯅ ꯑꯁꯨꯝ ꯂꯥꯛꯄꯅ ꯕꯣꯌꯥꯏꯒꯤ ꯃꯌꯨꯝ ꯌꯧꯔꯛꯂꯦ꯫ ꯕꯣꯌꯥꯏꯗꯨ ꯇꯨꯃꯤꯟꯅ ꯃꯥꯡꯒꯣꯟ ꯃꯆꯤ ꯑꯗꯨꯗ ꯇꯥꯁꯟꯗꯨꯅ ꯐꯝꯂꯒ ꯂꯩꯔꯝꯃꯤ꯫ ꯃꯗꯨ ꯎꯕꯗ ꯃꯍꯥꯛ ꯄ꯭ꯔꯞ ꯄ꯭ꯔꯞ ꯆꯪꯁꯤꯟꯗꯨꯅ ꯕꯣꯌꯥꯏꯒꯤ ꯃꯈꯣꯡꯗꯨꯕꯨ ꯁꯣꯛꯂꯒ ꯑꯁꯨꯝꯅ ꯍꯥꯏꯖꯔꯛꯂꯤ, "ꯕꯣꯌꯥꯏ, ꯑꯄꯪꯕꯤ ꯑꯩꯕꯨ ꯅꯍꯥꯛꯅ ꯑꯃꯨꯛꯇ ꯉꯥꯛꯄꯤꯌꯨ꯫ ꯑꯩ ꯇꯁꯦꯡꯅ ꯌꯥꯝꯅ ꯂꯥꯟꯈ꯭ꯔꯦ꯫ ꯑꯩꯕꯨ ꯅꯪꯅ ꯑꯃꯨꯛꯇ ꯉꯥꯛꯄꯤꯌꯨ꯫ ꯑꯩ ꯉꯁꯤꯗꯤ ꯏꯁꯥꯅ ꯌꯥꯅ ꯏꯈꯣꯡꯅ ꯊꯣꯡꯅ ꯅꯪꯒꯤ ꯅꯐꯝꯗ ꯆꯪꯖꯔꯛꯂꯕꯅꯤ꯫ ꯏꯔꯥ ꯂꯩꯔꯕꯤ ꯑꯩꯕꯨ ꯅꯪꯅ ꯑꯃꯨꯛꯇ ꯅꯨꯡꯁꯤꯕꯤꯌꯨ꯫" ꯑꯁꯨꯝꯅ ꯕꯣꯌꯥꯏ ꯍꯦꯟꯕꯤꯁꯅꯥꯅ ꯑꯗꯨꯝꯅ ꯍꯥꯏꯖꯕ ꯑꯗꯨꯗꯗꯤ ꯃꯍꯥꯛ ꯍꯦꯟꯕꯤꯁꯅꯥꯕꯨ ꯅꯨꯡꯁꯤꯔꯨꯕ ꯀꯧꯕꯅ ꯉꯥꯛꯄꯤꯔꯝꯃꯤ꯫ ꯑꯃꯗꯤ ꯕꯣꯌꯥꯏꯒꯤ ꯃꯃꯥ ꯃꯄꯥ ꯑꯅꯤꯅꯁꯨ ꯃꯁꯥꯒꯤ ꯈꯟꯗꯨꯅ ꯉꯥꯛꯄꯤꯔꯦ꯫ ꯑꯗꯨꯕꯨ ꯁꯣꯝꯗ ꯍꯦꯟꯕꯤꯁꯅꯥꯅ ꯂꯥꯛꯂꯝꯕ ꯑꯗꯨꯗ ꯀꯣꯅꯨꯡꯗꯨꯗ ꯈꯨꯠꯊꯣꯛꯑꯕ ꯃꯈꯣꯏ ꯃꯔꯤ ꯑꯗꯨꯗꯤ ꯑꯃꯠꯇ ꯍꯤꯡꯕ ꯌꯥꯎꯅꯗ꯭ꯔꯦ꯫ ꯄꯨꯝꯅꯃꯛ ꯍꯦꯟꯕꯤꯁꯅꯥꯒꯤ ꯃꯔꯝꯅ ꯊꯋꯥꯏ ꯑꯗꯨ ꯄꯥꯝꯃꯨꯕ ꯂꯩꯇ ꯊꯥꯗꯣꯛꯅꯈ꯭ꯔꯦ꯫ ꯍꯦꯟꯕꯤꯁꯅꯥꯁꯨ ꯄꯥꯎꯗꯨ ꯃꯇꯝ ꯈꯔꯒꯤ ꯃꯇꯨꯡꯗ ꯑꯗꯨꯃꯛ ꯇꯥꯔꯝꯃꯤ꯫ ꯃꯍꯥꯛ ꯄꯥꯎꯗꯨ ꯇꯥꯕꯗ ꯃꯁꯥꯗꯨ ꯇꯁꯦꯡꯅ ꯅꯨꯡꯉꯥꯏꯇꯕ ꯄꯣꯛꯆꯩ꯫ ꯑꯁꯨꯝꯅ ꯃꯇꯝ ꯈꯔ ꯍꯧꯖꯤꯟꯈꯤ꯫ ꯍꯧꯖꯤꯛꯇꯤ ꯍꯦꯟꯕꯤꯁꯅꯥ ꯃꯆꯥꯅꯨꯄꯥ ꯑꯃꯁꯨ ꯐꯪꯖꯗꯨꯅ ꯕꯣꯌꯥꯏꯒ ꯌꯥꯝꯅ ꯅꯨꯡꯉꯥꯏꯅ ꯄꯥꯟꯈꯤ꯫